ꯃꯃꯥꯡꯗ abiotic factorsꯤꯡꯁꯤꯅ ꯑꯩꯈꯣꯏꯒꯤ ecology environmentꯗ ꯀꯔꯤ ꯀꯔꯤ ꯔꯣꯜ ꯄ꯭ꯂꯦ ꯇꯧꯏ ꯍꯥꯏꯕꯒꯤ ꯃꯇꯥꯡꯗ ꯇꯦꯝꯄꯔꯦꯆꯔꯒꯤ ꯃꯔꯝꯗ ꯅꯩꯅꯈ꯭ꯔꯦ ꯑꯩꯅ ꯇꯥꯛꯆꯔꯤꯕꯁꯦ ꯀ꯭ꯂꯥꯁ 12ꯒꯤ NCERT ꯃꯅꯤꯄꯨꯔ ꯕꯣꯔꯗꯀꯁꯨ ꯃꯥꯟꯅꯩ ꯕꯥꯏꯑꯣꯂꯣꯖꯤꯒꯤ ꯆꯦꯞꯇꯔ ꯅꯝꯕꯔ 13ꯅꯤ ꯁꯤꯒꯤ ꯀ꯭ꯂꯥꯁꯁꯦ UPSC ꯑꯣꯏꯒꯦꯔꯥ MPSC ꯑꯣꯏꯒꯦꯔꯥ ꯑꯦꯅꯤ NEET ꯑꯦꯛꯖꯥꯝ ꯑꯣꯏꯒꯦꯔꯥ ꯑꯅꯝꯕ ꯄꯨꯝꯅꯃꯛꯇ ꯂꯣꯏ ꯀꯥꯟꯅꯒꯗꯕ ꯃꯑꯣꯡꯗ ꯀꯥꯟꯅꯗꯧꯔꯕꯅꯤ NCERTꯗ ꯕꯦꯁ ꯀꯣꯏꯁꯟ ꯑꯗꯨꯝ ꯂꯥꯛꯏ ꯏꯀꯣꯂꯣꯖꯤꯗꯗꯤ ꯄꯩꯒꯩ ꯂꯥꯛꯏꯀꯣ ꯑꯗ ꯀꯥꯟꯅꯒꯅꯤ ꯈꯟꯕꯒꯤ ꯍꯥꯞꯆꯔꯛꯄꯅꯦ ꯃꯁꯤꯒꯤ ꯁ꯭ꯂꯥꯏꯗ ꯁꯤꯒꯤ ꯚꯤꯗꯤꯑꯣꯁꯦꯀꯣ ꯑꯗꯨꯅ ꯃꯃꯥꯅ ꯇꯦꯝꯄꯔꯦꯆꯔꯒꯤ ꯃꯇꯨꯡ ꯏꯟꯅ ꯔꯤꯀꯦꯞ ꯃꯆꯥ ꯑꯃꯀꯣ ꯇꯦꯝꯄꯔꯦꯆꯔꯁꯦ ꯄ꯭ꯔꯤꯊꯤꯕꯤꯁꯤꯗꯩꯁꯤꯗ ꯌꯥꯝ ꯏꯪꯕ ꯖꯒꯥ ꯄꯣꯂꯔꯒꯨꯝꯕ ꯄꯣꯂꯔ ꯅꯣꯔꯠ ꯄꯣꯜ ꯁꯥꯎꯠ ꯄꯣꯜꯒꯨꯝꯕ ꯅꯠꯇ꯭ꯔꯒꯅ ꯆꯤꯡ ꯃꯇꯣꯟꯒꯨꯝꯕ ꯌꯥꯝ ꯏꯪꯕ ꯖꯒꯥ -°C ꯑꯗꯨꯗꯒꯤ ꯍꯧꯔꯀꯥꯟꯗ ꯌꯥꯝ ꯁꯥꯕ ꯗꯤꯖꯔꯠꯅꯆꯤꯡꯕ ꯅꯠꯇ꯭ꯔꯒꯅ ꯍꯣꯠ ꯁ꯭ꯄ꯭ꯔꯤꯡꯁ ꯀꯥꯏꯅ ꯑꯩꯈꯣꯏꯒꯤ ꯏꯁꯤꯡꯗ ꯑꯁꯧꯕ ꯏꯁꯤꯡ ꯑꯣꯏꯅ ꯀꯥꯞꯊꯣꯛꯑꯒ ꯂꯩꯔꯤꯕ ꯑꯗꯨꯒꯤ ꯔꯦꯟꯖ ꯇꯦꯝꯄꯔꯦꯆꯔ ꯃꯌꯥꯏ ꯑꯣꯏꯔꯞ ꯇꯦꯝꯄꯔꯦꯆꯔ ꯁꯤ ꯃꯌꯥꯝꯁꯦ ꯂꯣꯏꯅꯃꯛ ꯐꯪꯉꯦ ꯍꯥꯏꯕꯅꯦꯕꯀꯣ ꯇꯦꯝꯄꯔꯦꯆꯔꯁꯦ ꯁꯤꯖꯟꯒꯤ ꯃꯇꯨꯡ ꯏꯟꯅ ꯋꯤꯟꯇꯔ ꯁꯤꯖꯟ ꯁꯝꯃꯔ ꯁꯤꯖꯟꯒꯤ ꯃꯇꯨꯡ ꯏꯟꯅ ꯑꯩꯈꯣꯏꯅ ꯈꯦꯠꯅꯕ ꯂꯩ ꯑꯃꯁꯨꯡ ꯑꯩꯈꯣꯏꯅ ꯏꯀ꯭ꯋꯦꯇꯔꯗꯒꯤꯅ ꯄꯣꯜꯂꯣꯝꯗ ꯆꯠꯄ ꯃꯇꯝꯗ ꯇꯦꯝꯄꯔꯦꯆꯔ ꯍꯟꯊꯔꯛꯏ ꯆꯤꯡꯗꯁꯨ ꯆꯤꯡꯈꯣꯡꯗꯒꯤꯅ ꯄ꯭ꯂꯦꯟ ꯑꯦꯔꯤꯌꯥꯗꯒꯤꯅ ꯆꯤꯡꯒꯤ ꯃꯇꯣꯟ ꯀꯥꯈꯠꯄ ꯃꯇꯝꯗ ꯇꯦꯝꯄꯔꯦꯆꯔ ꯍꯟꯊꯔꯛꯏ ꯇꯦꯝꯄꯔꯦꯆꯔ ꯍꯟꯊꯕꯒꯤ ꯃꯇꯨꯡ ꯏꯟꯅ ꯐꯪꯉꯤꯕ ꯖꯤꯕꯁꯤꯡꯗꯨꯁꯨ ꯄ꯭ꯔꯤꯊꯤꯕꯤꯗꯨꯒꯤ ꯏꯀ꯭ꯋꯦꯇꯔꯗ ꯑꯣꯏꯒꯦꯔꯥ ꯏꯀ꯭ꯋꯦꯇꯔ ꯇ꯭ꯔꯣꯄꯤꯀꯦꯜ ꯔꯤꯖꯟꯗ ꯑꯣꯏꯒꯦꯔꯥ ꯃꯊꯪꯗ ꯇꯦꯝꯄꯔꯦꯠ ꯔꯤꯖꯟꯗ ꯑꯣꯏꯒꯦꯔꯥ ꯃꯊꯪꯗ ꯄꯣꯂꯔ ꯔꯤꯖꯟꯗ ꯑꯣꯏꯒꯦꯔꯥ ꯍꯥꯏꯔꯤꯕ ꯖꯒꯥꯁꯤꯡꯁꯤꯗ ꯐꯪꯉꯤꯕ ꯖꯤꯕ ꯃꯈꯜꯁꯤꯡ ꯁꯥ ꯉꯥ ꯄꯥꯝꯕꯤ ꯑꯃꯠꯇ ꯃꯥꯟꯅꯗꯦ ꯃꯔꯝꯗꯤ ꯇꯦꯝꯄꯔꯦꯆꯔꯗꯨꯒꯤ ꯃꯇꯨꯡ ꯏꯟꯅ ꯆꯨꯅꯕ ꯆꯥꯅꯕ ꯖꯤꯕ ꯍꯤꯡꯍꯜꯂꯤ ꯍꯥꯏꯕꯅꯦꯕ ꯑꯗ ꯁꯤꯒꯨꯝꯕ ꯇꯦꯝꯄꯔꯦꯆꯔꯁꯦ ꯋꯥꯏꯠ ꯔꯦꯟꯖ ꯑꯣꯐ ꯇꯦꯝꯄꯔꯦꯆꯔꯗ ꯃꯥꯌꯣꯛꯅꯔꯀꯥꯟꯗ ꯍꯤꯡꯕ ꯉꯝꯕ ꯀꯥꯡꯕꯨꯗꯨꯅ ꯌꯨꯔꯤꯊꯔꯃꯦꯜ ꯃꯥꯌꯣꯛꯅꯔꯒ ꯍꯤꯡꯕ ꯉꯝꯗꯕ ꯀꯥꯡꯕꯨꯗꯨꯅ ꯍꯥꯏꯕꯗꯤ ꯇꯦꯝꯄꯔꯦꯆꯔ ꯔꯥꯏꯠ ꯅꯦꯔꯣ ꯔꯦꯟꯖꯇ ꯌꯥꯝꯅ ꯈꯦꯠꯅꯕ ꯇꯦꯝꯄꯔꯦꯆꯔꯗ ꯍꯤꯡꯕ ꯉꯝꯗꯕ ꯀꯥꯡꯕꯨꯗꯨꯅ ꯁ꯭ꯇꯦꯅꯣꯊꯔꯃꯦꯜ ꯍꯥꯏꯈ꯭ꯔꯦ ꯉꯁꯤꯁꯤꯅ ꯋꯥꯇꯔꯁꯤꯅ ꯀꯃꯥꯏꯅ ꯀꯔꯤ ꯔꯣꯜ ꯄ꯭ꯂꯦ ꯇꯧꯕꯒꯦ ꯏꯀꯣꯂꯣꯖꯤꯗ ꯍꯥꯏꯕꯗꯨ ꯇꯝꯃꯤꯟꯅꯁꯦꯕꯀꯣ ꯌꯥꯝ ꯐꯖꯕ ꯇꯣꯄꯤꯛꯅꯤꯀꯣ ꯑꯩꯈꯣꯏꯅ ꯈꯪꯉꯦ ꯃꯗꯨꯗꯤ ꯑꯩꯈꯣꯏꯒꯤ ꯄꯨꯟꯁꯤꯁꯦ ꯂꯥꯏꯐ ꯑꯣꯐ ꯑꯣꯔꯒꯥꯅꯤꯖꯝ ꯄ꯭ꯔꯤꯊꯤꯕꯤꯗ ꯂꯥꯏꯐ ꯂꯥꯛꯏꯁꯦ ꯏꯁꯤꯡꯁꯦ ꯂꯩꯔꯝꯗ꯭ꯔꯒꯗꯤ ꯂꯥꯛꯑꯣꯏꯗꯣꯏꯅꯦꯕ ꯑꯩꯈꯣꯏ ꯃꯤꯑꯣꯏꯕꯁꯤꯃꯛꯁꯨ ꯏꯁꯤꯡꯒꯤ ꯆꯥꯡ ꯐꯅꯌꯥꯝ ꯌꯥꯎꯔꯒ ꯁꯥꯔꯤꯅꯤ ꯅꯠꯇ꯭ꯔꯅꯦ ꯑꯗꯨꯏ ꯇꯥꯔꯒꯗꯤ ꯏꯁꯤꯡ ꯍꯥꯏꯕꯁꯦ ꯌꯥꯎꯗꯕ ꯁꯨꯡꯌꯥꯃꯛ ꯌꯥꯗ꯭ꯔꯦꯕ ꯅꯠꯇ꯭ꯔꯥ ꯏꯁꯤꯡꯁꯤꯗꯩꯁꯤꯗ ꯄ꯭ꯔꯤꯊꯤꯕꯤꯁꯤꯗꯩꯁꯤꯗ ꯏꯁꯤꯡ ꯂꯩꯔꯝꯕꯒꯤ ꯑꯩꯈꯣꯏꯅ ꯄꯨꯟꯁꯤ ꯂꯩꯕꯅꯤ ꯖꯤꯕ ꯂꯩꯕꯅꯤ ꯍꯥꯏꯕꯁꯦ ꯈꯪꯉꯦ ꯏꯁꯤꯡ ꯂꯩꯇ꯭ꯔꯒꯗꯤ ꯑꯟꯁꯁꯇꯦꯅꯦꯕꯜ ꯍꯤꯡꯕ ꯀꯩꯁꯨ ꯉꯝꯃꯔꯣꯏꯕꯀꯣ ꯑꯗꯣ ꯏꯁꯤꯡꯁꯦ ꯂꯣꯏꯅꯃꯛꯇ ꯐꯪꯕ꯭ꯔꯥ ꯐꯪꯗꯦ ꯗꯤꯖꯔꯠꯇꯗꯤ ꯂꯤꯃꯤꯇꯦꯠ ꯑꯣꯏꯔꯦ ꯌꯥꯝ ꯐꯪꯗ꯭ꯔꯦ ꯀꯣ ꯑꯗꯨꯒ that only special adaptations make it possible to live there ꯁ꯭ꯄꯦꯁꯤꯌꯦꯜ ꯑꯣꯏꯕ ꯑꯦꯗꯥꯞꯇꯦꯁꯟ ꯈꯔꯈꯛ ꯆꯠꯊꯔꯀꯥꯟꯗ ꯖꯤꯕ ꯈꯔꯈꯛ ꯀꯦꯃꯦꯜꯅꯆꯤꯡꯕꯁꯤꯡ ꯀꯦꯛꯇꯁꯅꯆꯤꯡꯕꯁꯤꯡ ꯃꯣꯏꯒꯤ ꯇꯣꯉꯥꯟ ꯇꯣꯉꯥꯟꯕ ꯑꯦꯗꯥꯞꯇꯦꯁꯟ ꯆꯠꯊꯔꯀꯥꯟꯗ ꯁꯤꯗꯩꯁꯤꯗ ꯗꯤꯖꯔꯠꯇ ꯍꯤꯡꯕ ꯉꯝꯕꯅꯦꯕ ꯖꯤꯕ ꯈꯔꯅ ꯅꯠꯇ꯭ꯔꯥ ꯑꯗꯨꯒ ꯑꯃꯨꯛ ꯌꯦꯡꯁꯤꯀꯣ ꯑꯩꯈꯣꯏꯅ ꯁꯤꯗꯅ ꯌꯥꯝ ꯁꯥꯕ ꯖꯒꯥ ꯑꯣꯀꯦ ꯑꯗꯨꯏ ꯌꯥꯝ ꯁꯥꯕ ꯖꯒꯥꯁꯤꯗ ꯏꯁꯤꯡꯁꯦ ꯐꯪꯗ꯭ꯔꯦ ꯏꯁꯤꯡ ꯌꯥꯝ ꯐꯪꯕ ꯖꯒꯥ ꯁꯃꯨꯗ꯭ꯔ ꯑꯣꯁꯟ ꯁꯤꯁ ꯔꯤꯚꯔꯁꯤꯡꯁꯤꯗꯁꯨ ꯃꯅꯨꯡꯗ ꯍꯤꯡꯉꯤꯕ ꯖꯤꯕ ꯃꯈꯜ ꯀꯣ ꯉꯥ ꯃꯈꯜ ꯑꯗꯒꯤ ꯄꯥꯝꯕꯤ ꯃꯈꯜ ꯀꯣꯔꯦꯜ ꯔꯤꯐ ꯃꯈꯜ ꯂꯣꯏꯅꯃꯛ ꯇꯣꯉꯥꯟꯅ ꯂꯣꯏꯅꯃꯛ ꯂꯩꯗꯣꯏꯅꯦꯕ ꯅꯠꯇ꯭ꯔꯅꯦ ꯇꯦꯝꯄꯔꯦꯆꯔꯒꯤ ꯃꯇꯨꯡ ꯏꯟꯅꯁꯨꯅꯤ ꯑꯌꯤꯡꯕ mafamda ꯏꯪꯕꯒꯤ ꯏꯁꯤꯡ ꯃꯐꯝꯗ ꯂꯩꯕ ꯑꯗꯨꯒꯁꯨ ꯑꯃꯨꯛꯁꯨ ꯍꯥꯏꯖꯔꯛꯀꯦꯕ ꯅꯣꯡ ꯌꯥꯝ ꯆꯨꯕ ꯃꯐꯝꯗꯗꯤ ꯑꯗꯨꯗ ꯐꯪꯕ ꯖꯤꯕꯁꯨ ꯈꯦꯠꯅꯗꯣꯏꯅꯦꯕ ꯌꯥꯔꯦꯀꯣ ꯑꯗꯨꯗꯤ ꯑꯃꯨꯛ ꯂꯥꯛꯆꯒꯦꯕ ꯁꯤꯗꯀꯣ ꯃꯥꯅ ꯍꯥꯏꯌꯦꯕ productivity and distribution of plants is also heavily dependent on water productivity and distribution ꯁꯤ ꯂꯥꯛꯆꯒꯦ ꯑꯍꯥꯟꯕꯗ distribution ꯍꯥꯟꯅ ꯂꯥꯛꯆꯒꯦ distribution ꯍꯥꯏꯔꯒꯗꯤ ꯄꯥꯝꯕꯤꯁꯤꯅ ꯀꯌꯥꯝ ꯌꯥꯝꯅ ꯄꯥꯛꯄ ꯖꯒꯥꯗ ꯁꯟꯗꯣꯛꯄꯒꯦ ꯍꯥꯏꯕꯅꯦꯕꯀꯣ ꯏꯁꯤꯡ ꯌꯥꯝꯅ ꯐꯖꯅ ꯃꯔꯥꯡ ꯀꯥꯏꯅ ꯐꯪꯉꯤ ꯃꯇꯤꯛ ꯄꯥꯝꯕꯤꯗꯤ ꯍꯧꯒꯦ ꯉꯥꯛꯇꯅꯦꯕ ꯑꯗꯨꯗꯤ ꯗꯤꯁꯇ꯭ꯔꯤꯕ꯭ꯌꯨꯁꯟꯁꯦ ꯏꯁꯤꯡ ꯌꯥꯝꯅ ꯐꯪꯉꯗꯤ ꯗꯤꯁꯇ꯭ꯔꯤꯕ꯭ꯌꯨꯁꯟꯁꯨ ꯌꯥꯝꯅ ꯌꯥꯝꯃꯦ ꯏꯁꯤꯡ ꯌꯥꯝꯅ ꯐꯪꯗ꯭ꯔꯗꯤ ꯂꯥꯏꯛ ꯗꯦꯖꯔꯠ ꯄꯥꯝꯕꯤ ꯌꯥꯝ ꯍꯧꯕ ꯉꯝꯗ꯭ꯔꯦ ꯑꯗꯨꯃꯥꯏꯅ ꯇꯧꯗꯅ ꯗꯤꯁꯇ꯭ꯔꯤꯕ꯭ꯌꯨꯁꯟꯁꯦ ꯏꯁꯤꯡ ꯐꯪꯕꯁꯤꯗ ꯗꯤꯄꯦꯟꯗꯦꯟ ꯗꯥꯏꯔꯦꯛꯂꯤ ꯑꯣꯏꯔꯦꯕ ꯑꯣꯀꯦ ꯑꯅꯗꯔꯁꯤꯅ ꯄ꯭ꯔꯗꯛꯇꯤꯚꯤꯇꯤ ꯃꯃꯥꯡ ꯆꯍꯤꯗꯀꯣ ꯑꯩꯈꯣꯏꯒꯤ ꯃꯅꯤꯄꯨꯔꯗ ꯀꯩꯗꯧꯔꯦ ꯅꯣꯡ ꯌꯥꯝ ꯆꯨꯗꯕꯗꯒꯤ ꯑꯩꯈꯣꯏꯒꯤ ꯐꯧꯁꯤꯡꯁꯦ ꯌꯥꯝ ꯄꯣꯁ ꯇꯥꯗ꯭ꯔꯦ ꯌꯥꯝ ꯊꯣꯛꯇ꯭ꯔꯦ ꯐꯧ ꯌꯥꯝ ꯊꯣꯛꯇ꯭ꯔꯦꯅ ꯑꯩꯈꯣꯏ ꯋꯥꯅꯔꯦꯀꯣ ꯇꯣ ꯄ꯭ꯔꯗꯛꯇꯤꯚꯤꯇꯤ ꯀꯌꯥꯝ ꯌꯥꯝꯅ ꯊꯣꯛꯄꯒꯦ ꯌꯥꯝꯅ ꯐꯪꯕꯒꯦ ꯑꯩꯅ ꯁꯤꯗ ꯐꯧꯗ ꯑꯦꯛꯖꯥꯝꯄꯜ ꯄꯤꯕ ꯋꯥꯅꯤ ꯁꯤ ꯍꯣꯜ ꯑꯣꯚꯔ ꯑꯣꯔꯒꯥꯅꯤꯖꯝ ꯈꯨꯗꯤꯡꯃꯛꯀꯤꯅꯤꯀோ ꯑꯦꯛꯖꯥꯝꯄꯜ ꯐꯧꯗꯇꯪ ꯄꯤꯖꯕ ꯋꯥꯅꯤꯀꯣ ꯁꯤꯗ ꯄ꯭ꯂꯥꯟꯇꯅꯤ ꯃꯥꯅ ꯍꯧꯖꯤꯛ ꯁꯤꯒꯤ ꯂꯥꯏꯟꯁꯤꯗ ꯍꯥꯏꯁꯤꯅ ꯑꯗꯣ ꯑꯣꯔꯒꯥꯅꯤꯖꯝ ꯄꯨꯝꯅꯃꯛꯇꯁꯨꯅꯤꯀꯣ ꯏꯁꯤꯡ ꯃꯔꯥꯡ ꯀꯥꯏꯅ ꯐꯪꯉꯒꯗꯤ ꯃꯁꯥꯅ ꯇꯥꯕꯅꯤ ꯄ꯭ꯔꯗꯛꯇꯤꯚꯤꯇꯤꯁꯨ ꯑꯗꯨꯝ ꯍꯦꯟꯒꯠ ꯇꯥꯕꯅꯤ ꯏꯁꯤꯡ ꯋꯥꯠꯂꯒꯗꯤ ꯀꯃꯥꯏꯅ ꯃꯁꯥꯅ
ꯃꯥꯗꯣ ꯆꯥꯎꯕꯁꯨ ꯐꯖꯅ ꯆꯥꯎꯔꯣꯏ ꯑꯗꯨꯗꯤ ꯃꯁꯥꯅ ꯃꯥꯒꯤ ꯄ꯭ꯔꯗꯛꯇꯤꯚꯤꯇꯤꯁꯨ ꯍꯟꯊꯔꯛ ꯇꯥꯕꯅꯦꯕ ꯑꯗꯨꯗꯤ ꯄ꯭ꯔꯗꯛꯇꯤꯚꯤꯇꯤ ꯑꯦꯟ ꯗꯤꯁꯇ꯭ꯔꯤꯕ꯭ꯌꯨꯁꯟꯁꯦ ꯗꯤꯔꯦꯛꯠꯂꯤ ꯄ꯭ꯔꯣꯄꯣꯔꯁꯅꯦꯜ ꯇꯨ ꯋꯥꯇꯔ ꯐꯖꯅ ꯐꯪꯈꯩ ꯑꯅꯤꯃꯛ ꯍꯦꯟꯒꯠꯂꯅꯤꯀꯣ ꯁꯤꯃ ꯂꯩꯔꯦ ꯌꯥꯝ ꯐꯖꯕ ꯇꯣꯞ ꯄꯥꯔꯠꯅꯤꯀꯣ ꯃꯈꯥ ꯂꯥꯛꯆꯒꯦ ꯑꯗꯨꯗꯤ ꯌꯦꯡꯉꯣ ꯁꯤꯗ You might think that organisms living in oceans, lakes, and rivers should not face any water-related problem. ꯑꯩꯈꯣꯏꯅ ꯁꯃꯨꯗ꯭ꯔꯗ ꯂꯦꯛꯁꯅ ꯆꯤꯡꯕꯗ ꯔꯤꯚꯔꯅ ꯆꯤꯡꯕꯗ ꯂꯩꯔꯤꯕ ꯖꯤꯕ ꯃꯌꯥꯝꯁꯦ ꯄ꯭ꯔꯣꯕ꯭ꯂꯦꯝ ꯑꯝꯇ ꯐꯦꯁ ꯇꯧꯔꯝꯃꯣꯏ ꯀꯥꯏꯅ ꯈꯟꯕ꯭ꯔꯥ ꯈꯟꯗꯦꯀꯣ ꯃꯗꯨ ꯈꯜꯂꯤꯕꯗꯣ ꯂꯥꯜꯂꯦꯕꯀꯣ ꯑꯦꯀ꯭ꯋꯥꯇꯤꯛ ꯑꯣꯔꯒꯥꯅꯤꯖꯝ ꯍꯥꯏꯕꯗꯤ ꯏꯁꯤꯡꯗ ꯂꯩꯔꯤꯕ ꯖꯤꯕꯁꯤꯡꯁꯤꯒꯤꯁꯨ ꯃꯣꯏꯁꯨ ꯄ꯭ꯔꯣꯕ꯭ꯂꯦꯝ ꯃꯌꯥꯝ ꯑꯃ ꯐꯦꯁ ꯇꯧꯋꯦꯕꯀꯣ ꯂꯥꯏꯛ ꯀ꯭ꯋꯥꯂꯤꯇꯤ ꯏꯁꯤꯡꯒꯤ ꯀ꯭ꯋꯥꯂꯤꯇꯤꯗꯣ ꯀꯦꯃꯤꯀꯦꯜ ꯀꯣꯝꯄꯣꯖꯤꯁꯟ ꯃꯌꯥꯝ ꯌꯥꯎꯁꯟꯕ꯭ꯔꯥ ꯐꯦꯛꯇꯔꯤꯁꯤꯡꯁꯤꯅ ꯇꯨꯔꯦꯜ ꯊꯥꯗꯔꯀꯥꯟꯗ ꯁꯃꯨꯗ꯭ꯔꯗ ꯇꯤꯜꯂꯗꯣꯏꯅꯤ ꯑꯗꯨꯗꯤ ꯁꯃꯨꯗ꯭ꯔꯁꯤꯗꯩꯁꯤꯗ ꯁꯃꯨꯗ꯭ꯔꯒꯤ ꯏꯁꯤꯡꯁꯤꯗꯅꯤ ꯉꯥꯁꯤꯡꯁꯤꯅ ꯍꯤꯡꯗꯣꯏꯁꯤꯗꯤ ꯅꯠꯇ꯭ꯔꯥ ꯖꯤꯕꯁꯤꯡꯗꯨꯅ ꯍꯤꯡꯗꯣꯏꯁꯤꯗꯤ ꯑꯗꯨꯗꯤ ꯏꯁꯤꯡꯗꯨꯗꯩꯗꯨ ꯀꯦꯃꯤꯀꯦꯜ ꯀꯝꯄꯥꯎꯟ ꯃꯌꯥꯝ ꯌꯥꯎꯁꯟ ꯇꯥꯔꯒꯗꯤ pH-ꯇꯨꯁꯨ ꯍꯣꯡꯉꯛꯑꯅꯤ ꯅꯠꯇ꯭ꯔꯥ ꯑꯗꯨꯗꯤ ꯀ꯭ꯋꯥꯂꯤꯇꯤꯗꯣ ꯐꯠꯇ꯭ꯔꯗꯤ ꯑꯦꯀ꯭ꯋꯥꯇꯤꯛ ꯑꯣꯔꯒꯥꯅꯤꯖꯝ ꯃꯌꯥꯝꯗꯨꯗꯤ ꯁꯤꯔꯣꯏꯗ꯭ꯔꯥ ꯑꯗꯨꯅꯦ ꯑꯦꯀ꯭ꯋꯥꯇꯤꯛ ꯑꯣꯔꯒꯥꯅꯤꯖꯝꯁꯤꯡꯒꯤꯗꯃꯛꯇꯗꯤ ꯏꯁꯤꯡꯗꯨꯒꯤ ꯀ꯭ꯋꯥꯂꯤꯇꯤꯗꯣ ꯌꯥꯝ ꯃꯔꯨ ꯑꯣꯏ ꯍꯥꯏꯕꯅꯦꯕ ꯄ꯭ꯔꯣꯕ꯭ꯂꯦꯝꯁꯦ ꯁꯤꯗ ꯂꯥꯛꯇꯣꯏꯅꯦꯕ ꯀ꯭ꯋꯥꯂꯤꯇꯤ ꯐꯠꯇ꯭ꯔꯒꯗꯤꯀꯣ ꯁꯤꯃ ꯂꯩꯔꯦ ꯀ꯭ꯋꯥꯂꯤꯇꯤꯗ ꯑꯍꯥꯟꯕ ꯀꯦꯃꯤꯀꯦꯜ ꯀꯣꯝꯄꯣꯖꯤꯁꯟꯗ ꯂꯩꯔꯦ ꯑꯃꯨꯛꯀꯁꯨ ꯂꯥꯛꯆꯒꯦꯕꯀꯣ ꯁꯣꯜ ꯀꯟꯁꯦꯟꯇ꯭ꯔꯦꯁꯟ ꯍꯥꯏꯗꯅ ꯊꯨꯝ ꯌꯥꯎꯕꯒꯤ ꯆꯥꯡꯁꯦꯀꯣ ꯀꯃꯥꯏꯅ ꯃꯦꯖꯔ ꯇꯧꯏ ꯁꯦꯂꯤꯅꯤꯇꯤ ꯏꯟ ꯄꯥꯔꯠꯁ ꯄꯔ ꯊꯥꯎꯖꯟꯗꯀꯣ ꯀꯌꯥꯝ ꯌꯥꯝꯅ ꯌꯥꯎꯕꯒꯦ ꯆꯥꯡ ꯌꯥꯎꯕꯒꯦ ꯍꯥꯏꯕꯗꯨꯒꯤ ꯃꯇꯨꯡ ꯏꯟꯅꯅꯤ inland waters like riverꯒꯨꯝꯕ ꯑꯩꯈꯣꯏꯒꯤ ꯃꯅꯨꯡꯗ ꯂꯩꯕ ꯋꯥꯇꯔꯁꯤꯡꯁꯦꯀꯣ ꯁꯤꯗ ꯃꯥꯒꯤ ꯊꯨꯝ ꯌꯥꯎꯕꯒꯤ ꯆꯥꯡꯁꯦ less than 5ꯀꯤ ꯃꯈꯥꯗ ꯂꯩꯌꯦꯕꯀꯣ ꯑꯣꯀꯦ ꯑꯗꯨꯅ inland ꯍꯥꯏꯔꯒꯗꯤ ꯑꯩꯈꯣꯏꯒꯤ coastal areaꯒ ꯅꯛꯅꯗꯕ ꯂꯥꯞꯅ ꯂꯩꯔꯀꯥꯟꯗ coastal areaꯒ ꯁꯝꯖꯟꯅꯗꯕꯤꯗ ꯑꯣꯀꯦ ꯂꯥꯞꯅ ꯂꯩꯔꯀꯥꯟꯗ ꯂꯩꯕ ꯔꯤቨꯔꯁꯀꯨꯝꯕ ꯀꯔꯤ ꯀꯔꯥꯗꯣ inlandꯗ ꯂꯥꯛꯇꯣꯏꯅꯤꯀꯣ ꯑꯗꯣ inlandꯒꯤ ꯃꯥꯒꯤ ꯁꯣꯜ ꯀꯟꯇꯦꯟꯁꯦ inlandꯒꯤ ꯁꯣꯜ ꯀꯟꯇꯦꯟꯁꯦ 5ꯇꯒꯤ ꯍꯟꯊꯩꯌꯦꯕ ꯍꯧꯖꯤꯛꯀꯤ ꯃꯥꯅ ꯄꯥꯔꯠꯁ ꯄꯔ ꯊꯥꯎꯖꯟꯗ ꯑꯣꯟꯕꯗꯨꯗꯀꯣ ꯑꯗꯨꯒ ꯌꯦꯡꯉꯣ ꯁꯣꯜꯠ ꯍꯥꯏꯔꯒ ꯑꯩꯈꯣꯏꯅ ꯆꯥꯔꯤꯕ ꯁꯣꯗꯤꯌꯝ ꯀ꯭ꯂꯣꯔꯥꯏꯗ ꯊꯨꯝꯗꯨ ꯈꯛ ꯅꯠꯇꯦꯀꯣ ꯑꯇꯣꯞꯄ ꯁꯣꯜꯠ ꯃꯈꯜ ꯃꯌꯥꯝ ꯑꯃꯁꯨ ꯌꯥꯎꯔꯤꯅꯤ ꯃꯈꯜ ꯃꯌꯥꯝ ꯑꯃ ꯂꯩꯀꯣ ꯑꯣꯀꯦ ꯁꯃꯨꯗ꯭ꯔꯗꯅ 30 to 35 ꯂꯩꯔꯦꯀꯣ 30 to 35ꯀꯤ ꯆꯥꯡꯁꯤꯗ ꯂꯩꯔꯦꯕ ꯁꯣꯜ ꯁꯦꯂꯤꯅꯤꯇꯤꯒꯤ ꯆꯥꯡꯁꯦꯀꯣ ꯊꯨꯝ ꯌꯥꯎꯕꯒꯤ ꯆꯥꯡꯁꯦ ꯑꯗꯨꯒ ꯁꯝ ꯍꯥꯏꯄꯔ ꯁꯦꯂꯥꯏꯟ ꯂꯒꯨꯟꯁꯀ ꯍꯥꯏꯔꯗꯤ ꯀꯣꯁꯇꯦꯜꯗꯒꯤꯗꯤ ꯁꯝꯅꯗꯕꯤꯗ ꯁꯃꯨꯗ꯭ꯔꯒꯗꯤ ꯁꯝꯅꯗꯕꯤꯗ ꯅꯥꯀꯟꯗ ꯁꯝꯅꯗꯅ ꯇꯣꯉꯥꯟꯅ ꯁꯨꯃꯥꯏꯅ ꯏꯁꯤꯡꯒꯤ ꯕꯣꯗꯤ ꯋꯥꯇꯔ ꯕꯣꯗꯤ ꯃꯆꯥ ꯂꯩꯗꯣꯏꯅꯦꯕꯀꯣ ꯊꯨꯝ ꯌꯥꯝ ꯆꯦꯟꯕ ꯖꯒꯥ ꯃꯥꯗꯣ ꯍꯥꯏꯄꯔ ꯁꯦꯂꯥꯏꯟ ꯂꯒꯨꯟꯁ ꯍꯥꯏꯅ ꯍꯥꯏꯔꯅꯤ ꯑꯗꯨꯗꯗꯤ ꯑꯝꯇꯣꯏꯕ 100ꯇꯒꯤ ꯍꯦꯜꯂꯦꯕ ꯁꯦꯂꯤꯅꯤꯇꯤꯁꯦ ꯑꯗꯨꯛꯀꯤ ꯃꯇꯤꯛ ꯋꯥꯡꯈ꯭ꯔꯦꯀꯣ ꯁꯤꯗꯩꯁꯤꯗ ꯃꯔꯛꯇ ꯋꯥꯔꯤ ꯑꯃ ꯂꯩꯈꯤꯕ ꯅꯣꯏ ꯀ꯭ꯂꯥꯁ ꯕꯣꯔꯤꯡ ꯀ꯭ꯂꯥꯁ ꯍꯦꯛ ꯂꯣꯏꯕꯒ ꯅꯣꯏ ꯗꯦꯠ ꯁꯤꯅ ꯑꯃ ꯌꯦꯡꯉꯣꯕ ꯗꯦꯠ ꯁꯤꯁꯤꯗꯩꯅꯦ ꯈꯪꯕ꯭ꯔꯥ ꯀꯃꯥꯏꯅ ꯇꯧꯒꯦ ꯅꯣꯏ ꯈꯪꯕꯁꯨ ꯌꯥꯎꯔꯝꯒꯅꯤ ꯗꯦꯠ ꯁꯤꯁꯤꯗꯩꯁꯤꯗ ꯁꯣꯜꯠꯀꯤ ꯆꯥꯡꯁꯦ ꯑꯗꯨꯛꯀꯤ ꯃꯇꯤꯛ ꯋꯥꯡꯃꯟꯈꯤꯗꯅ ꯏꯔꯣꯏꯕ ꯍꯩꯇꯕ ꯑꯩꯒꯨꯝꯕꯁꯦꯀꯣ ꯗꯦꯠ ꯁꯤꯗ ꯇꯥꯔꯒꯁꯨ ꯁꯤꯔꯔꯣꯏꯕ ꯃꯔꯝꯗꯤ ꯁꯣꯜꯠꯀꯤ ꯆꯥꯡꯗꯣ ꯋꯥꯡꯃꯟꯅ ꯃꯤꯁꯦ ꯇꯥꯎꯋꯦꯕꯀꯣ ꯑꯗꯨꯅ ꯏꯔꯣꯏꯕ ꯍꯩꯇꯕ ꯑꯩꯈꯣꯏꯁꯦ ꯑꯗꯨꯗ ꯆꯠꯂꯒ ꯏꯔꯣꯏꯕ ꯇꯝꯗꯣꯏꯅꯦꯕ ꯑꯗꯣ ꯄꯩꯁꯥ ꯂꯩꯇꯦꯀꯣ ꯑꯗꯨꯗ ꯆꯠꯅꯕ ꯆꯠꯂꯨꯁꯤꯀꯣ ꯅꯣꯡꯃ ꯐꯔꯦ ꯃꯈꯥꯗ ꯌꯦꯡꯉꯨꯀꯣ ꯉꯥꯛꯇꯪ ꯋꯥꯔꯤ ꯃꯆꯥ ꯌꯥꯎꯗ꯭ꯔꯗꯤ ꯅꯣꯏ ꯀ꯭ꯂꯥꯁ ꯀꯟꯇꯤꯅ꯭ꯌꯨꯁ ꯇꯧꯔꯗꯤ ꯅꯣꯏꯗꯣ ꯕꯣꯔꯤꯡ ꯆꯨꯔꯒ ꯎꯏꯊꯣꯛꯑꯒ ꯂꯩꯔꯝꯃꯦꯕ ꯎꯏꯗꯅꯕꯅꯦꯕ ꯁꯤꯗ ꯍꯥꯏꯖꯩꯁꯦꯀꯣ ꯑꯩ ꯍꯣꯞ ꯀ꯭ꯂꯥꯁꯁꯦ ꯑꯗꯨꯝ ꯐꯖꯅ ꯆꯠꯂꯤꯅ ꯊꯥꯖꯩꯀꯣ ꯃꯈꯥ ꯂꯥꯛꯆꯒꯦ ꯃꯔꯨꯑꯣꯏꯕꯅꯤ ꯁꯤꯗ ꯂꯥꯛꯆꯗꯣꯏꯁꯦ ꯌꯨꯔꯤ ꯍꯦꯂꯥꯏꯟ ꯀꯥꯏꯅ ꯂꯥꯛꯇꯣꯏꯁꯦꯀꯣ ꯉꯁꯥꯏ ꯑꯩꯈꯣꯏꯅ ꯌꯨꯔꯤ ꯊꯔꯃꯦꯜ ꯁ꯭ꯇꯦꯅꯣꯊꯔꯃꯦꯜ ꯀꯥꯏꯅ ꯂꯥꯛꯈꯤꯕ ꯑꯗꯨꯃꯥꯏꯅ ꯁꯤꯗ ꯀꯩꯒꯨꯝꯕ ꯖꯤꯕꯗꯨꯅ ꯋꯥꯏꯠ ꯔꯦꯟꯖ ꯑꯣꯐ ꯁꯦꯂꯤꯅꯤꯇꯤꯁꯇ ꯊꯨꯝ ꯍꯤ ꯆꯦꯟꯕꯁꯦ ꯊꯨꯝꯒꯤ ꯆꯥꯡꯁꯦ ꯋꯥꯏꯠ ꯔꯦꯟꯖꯇ ꯃꯥꯅ ꯈꯥꯡꯉꯒ ꯍꯤꯡꯕ ꯉꯝꯃꯒꯗꯤ ꯃꯗꯨꯕꯨ ꯌꯨꯔꯤ ꯍꯦꯂꯥꯏꯟ ꯀꯧꯔꯦ ꯑꯗꯨꯒ ꯅꯦꯔꯣ ꯔꯦꯟꯖ ꯈꯛꯇꯃꯛ ꯍꯥꯏꯗꯤ ꯃꯥꯅ ꯍꯤꯡꯖꯔꯤꯕ ꯁꯄꯣꯁ ꯁꯤ ꯉꯥꯁꯤꯅ ꯍꯤꯡꯖꯔꯤꯕ ꯁꯦꯂꯤꯅꯤꯇꯤꯗꯨꯒꯤ ꯌꯥꯝꯅ ꯍꯦꯟꯅ ꯍꯦꯟꯗꯕꯤ ꯌꯥꯝꯅ ꯍꯦꯟꯅ ꯋꯥꯠꯇꯕꯤ ꯈꯔꯈꯛ ꯅꯦꯔꯣ ꯔꯦꯟꯖꯇ ꯍꯤꯡꯕ ꯉꯝꯖꯔꯒꯗꯤ ꯃꯗꯨ ꯃꯈꯜꯒꯤ ꯉꯥꯗꯨ ꯁ꯭ꯇꯦꯅꯣꯍꯦꯂꯥꯏꯟꯒꯤ ꯑꯣꯔꯒꯥꯅꯤꯖꯝꯅꯤ ꯍꯥꯏꯅ ꯈꯪꯗꯣꯏꯅꯦꯕ ꯆꯞ ꯃꯥꯟꯅꯩ ꯅꯍꯥꯟꯃꯨꯛꯀꯤ ꯇꯦꯝꯄꯔꯦꯆꯔꯗ ꯍꯥꯏꯈꯤꯕ ꯑꯗꯨꯃꯥꯏꯅ ꯇꯦꯝꯄꯔꯦꯆꯔꯗ ꯍꯥꯏꯈꯤꯕ ꯑꯗꯨꯃꯥꯏꯅ ꯁꯤꯗꯁꯨ ꯌꯨꯔꯤ ꯍꯦꯂꯥꯏꯟ ꯁ꯭ꯇꯦꯅꯣꯍꯦꯂꯥꯏꯟ ꯑꯅ ꯂꯥꯛꯑꯅꯤ ꯍꯥꯏꯕꯅꯦꯕꯀꯣ ꯑꯗꯨꯗꯤ ꯀꯣꯏꯁꯟ ꯑꯝꯇ ꯍꯪꯖꯒꯦꯕ ꯔꯤꯚꯔ ꯐ꯭ꯔꯦꯁ ꯋꯥꯇꯔ ꯔꯤꯚꯔ ꯊꯨꯝꯍꯤ ꯆꯦꯟꯗꯕ ꯏꯁꯤꯡꯗ ꯂꯩꯕ ꯉꯥꯁꯦ ꯑꯩꯈꯣꯏꯅ ꯁꯃꯨꯗ꯭ꯔꯗ ꯊꯥꯗꯔꯗꯤ ꯀꯩꯗꯧꯒꯅꯤ ꯁꯤꯕꯨꯗꯤ ꯁꯤꯔꯅꯤꯀꯣ ꯀꯩꯗꯧꯒꯅꯤ ꯆꯞ ꯃꯥꯟꯅꯅ ꯚꯥꯏꯁ ꯚꯔꯁꯥ ꯀꯣ ꯁꯃꯨꯗ꯭ꯔꯒꯤ ꯉꯥꯁꯦ ꯐ꯭ꯔꯦꯁ ꯋꯥꯇꯔ ꯔꯤꯚꯔꯗ ꯊꯥꯗꯕ ꯃꯇꯝꯗ ꯀꯩꯗꯧꯒꯅꯤ ꯇꯣ ꯑꯗꯨꯃꯥꯏꯅ ꯍꯪꯕ ꯌꯥꯗꯣꯏꯅꯦꯕꯀꯣ ꯑꯗꯨꯅ ꯁꯤꯗ ꯐ꯭ꯔꯦꯁ ꯋꯥꯇꯔ ꯖꯤꯕꯁꯤꯡꯁꯦ ꯁꯃꯨꯗ꯭ꯔꯗ ꯀꯨꯏꯅ ꯍꯤꯡꯕ ꯉꯝꯗꯦ ꯆꯞ ꯃꯥꯟꯅꯅ ꯚꯥꯏꯁ ꯚꯔꯁꯥ ꯃꯔꯝꯗꯤ ꯑꯣꯁꯃꯣꯇꯤꯛ ꯄ꯭ꯔꯣꯕ꯭ꯂꯦꯝ ꯂꯩꯌꯦꯕ ꯑꯣꯁꯃꯣꯇꯤꯛ ꯄ꯭ꯔꯣꯕ꯭ꯂꯦꯝ ꯁꯤꯗꯩꯁꯤꯗ
osmotic problems da ina amkasu wari macha ama lidore yam nungai ba ko aina question ama hange ba amkasu ko nungai na chache ba like tambas da ko akoi hojik se haya char seminar je ba ko haya char sem bas da se hai sida akoina thum natragana chini hape ko akoina khange madudi achar semdragadi chamana ba haise nongni da patlaga pumgi maramdi magi mathakta patha pumda bangamba microorganisms mayam yawi adugi microorganisms suna hairiba haise thuna patki yare ko chamana ba mahik su akoina phana samtho su khara su yaram done sida yaure ko sa khara su yaure sida yaw ba sida adu siti kamaina kuin thamba yai no du da neba laktu su ko osmotic problem hai da neba laktu su ko adu yengo bo ai haira age ba to ko yengo aina hoji haijai se sumaina si je hoji ki sisina tin microorganism ne khala je adu si mapan jina hoji ki khoi gi hai sem gi bagi jar dune khala je mapan jida thum adu ki matik yam yaorni ising da mahi da thum adu ki matik changna yam yaorni aduna mapan gi environment jida ising gi chang se yamare maram di thum gi chang hena yaarbani na adu ko hoji ising gi chang dani ko compare to ja thum gi dana te ko masigi jiba jigi menungda mongonda yauriba ising gi chang sidi yam yaorni ba mongonda menungda su chemical ka kam yam yasu doni masagi ba adu targa su magi menungda yauriba ising gi chang si na hena helani ba mapanda gidi maram ni mapandi thum yamna yaurabana aduna ka dawra sibo ba concept macham thama kanda khoina khangi madudi yam yawbo jaga dagi yam yawdaba jaga da chele haiba sima khange ba kai haba yam yawba jaga dagi yam yawdaba jaga da chele haiba sima khange ba ade khoina hoji hai gi bagi matungina kakre okay anyways hai gi bagi matungina hoji ki jiba dugi manung da leriba ising gi chang duna hene hele ne ba mapana gi maram mapana thum gi chang hene yawsan grab ne ising gi chang katang yawi ne ba natra ade ising gi chang se jiba microorganism da hen ne na heliba manung dagi mapana tholoi dra ba ising je chumi ko lake amka hana lake ising gi chang je jiba gi manung da hene yawbani na ko maram ni mapana salt mayam yawsan grab ni na ising se jiba gi microorganism dagi mapan thol ane baduna microorganism shupchil laga moje shirani ba adumanya ne ba koina achar se koina thamba yai se aina osmosis tu sida achar da tak pani ko kaudana bana adumain chamana pusalo obo hoje adudi ngasai gi fresh water fish to akhoi gi samudra gi thumhi chanba isingda tarakpa matamda kaidorani natragana samudra gi nga do ko fresh water da hapak pa matamda kaidorani habi hoji ki example tuna line khangba yarni ko okay makha lakchage class boring ju ko yamna nungai ri ko aigi mutta nungai na khalle ko nungai raga di comment ta nungai ri andum ibirak pe ai ko hoji hoji su dum ko aina angang ama hoji like tare haibse harau dune ba sumaina comment ta pirak matamda noina ta gi bai base noina hai dune ba noina hai gi bai base aigi harau bane ba noina khangi bai base aigi harau bane ba maramdi aigi laijari ba knowledge se share to janingi noi myam je motivate tawra kanda puning thogalaga la yam pahaning ba maramdi khange ba manipur da lai ba hingiba satra singse talent roina lei khangba kalle khara hena honaradi mikok thongbai do oidone ha thajai nasa thajauba ko mingonda compare togonoba ai haite na leganoba nangina khota phone pairani google da thiyo ba nangna haitri do nang tan bagine ba thiyo ba wai guding thiyo ba phangni ba hangba kallo ba hi basingda ko khangni ba tanganu haiba hengalakani ba okay hojik phawda khoina temperature amasung mathangda water gi matangda tamgre ko adudi hojiki du daituda water du gi condition du gi matung ina jiba phangba du ju khenaramani ko adumaina leire mathangda water condition haragdi ke nanga saigi fresh water saline water natragana chemical composition jelaba water mayam leire ko tamina gre jikta light tam lakchage light sisu a biotic factor gi manung du chaline ba khoi mathang lakko dumaina ko hojik light ta lakke light haragadi mangal jini sida akoina khange light se leiram da taragadi akhoi ju ko leiram maroiba akoina hojik hingi ja chak chadana injang na bisadana hingi ja pambi singduna photosynthesis haiba je tawre hair kanda moina nungsa gi mangal
नुमित्तगी सोलर लाइट तु मोइना फाजल्लबा मतुंगदा ओके नुमित्सिगी मंगालसिदा मंगालसे फाजल्लबा मतुंगदा अखोइगी फोटोसिंथेसिस की प्रोसेस चथरकांदा पाम्बीसिना मसागी मचिनजाक सुंजरगा मानाजु सिजिनरगा मानाजु स्टोर तौबिरंबदो अखोइना मु चारगा अदुगी एनर्जी दो अखोइना मु फंगगा अखोइना मु हिंगगा लेनेबा नत्र डायरेक्टली इनडायरेक्टली नत्रने अदु तारगदी लाइट से लेरंद्रगदी अखोइ तसेना सुंले लेरमरोइदुनिको अदुना sunlight is a source of energy ne haibsi ma khang lere adudi we can quickly understand the importance of light for living organisms particularly autotrophs haidi ngasai gi green plants per in photosynthesis athabang mi ba kang budo ko moi sina light se subsin bana maram kanda akoi da energy fangali ne haibasi ma khangi ko sibo bo lere adudi khana je ba khana ji ko pambi makhal myam lere adudasu yengoba asida aina panjaning isa small plants like herbs and shrubs kangbu singja moije kedawi haiba matamda moije kedawi haiba matamda yingsi ko akoina forest ta u wa sing mayam hojin ba manung jude da makada anemba pambi macha grass ta jing ba herbs and shrubs mayam ma haweba moidu sunlight to direct phangba ngamde ba ko maramdi mathakta forest cover na khumjin gibana maram oirkanda aduna adui taragasu hairiba small plants herbs and shrubs singse ko moisu very low light condition da photosynthesis tawba ngamme moi masi masa moi gi adaptation ne ko pambi loina mak ngam pote ba ko hairiba small plants herbs and shrubs kangbu se hairiba akoina sunlight yamna phangdaba mafamda low light condition phang mafam haidi ngasai gi u makhada hobangam me ko to moi sigi moi adaptation capability ne ba ko okay sidang sai na hangib tu ni sida mana haise moise overshadowed by tall canopy trees haise sai awang ba magi masa mamong na phandoga khumjin graba herbs and shrubs to moise still photosynthesis tawraga machinjak singjab samjabanga mi han ne ba ko sumaina light condition gi matungina ju jiba makhal me amma leire ko pambi da su ko aduna akoina ne ko pambi me am stage amuk sunatagi hawba khak hingma khak natana pambi sigi lei satke hai taragadi aduda su specific photo periodic requirement leyeba ko pambi sina akaknaba matam nusa phangbagi akaknaba matam sigi matungina lei satpa sataba leine amuk wari man lirage ba ko scientist me am leyeba ko noi gumba scientist yam khangning ba thijaning kangbu ko yam phaba moisina tandabagi ko very good moisina yam tandabagi kidore nungdang da machu gi light thanjilla kanda leida kari ahong malai kaina yeng mane ba khamra kaidobagi machu thanjillino han haijarange khoina hojik phangiba sunlight rays se rainbow gi color violet indigo blue green yellow orange red haiba 7 color Video.Guru sina punjillaga semi haiba khangminai ko adui taragadi si sina pula punjillaga la aga white rays oina khoi da urari ni haiba sum khange aduda akhoi gi pambi sina magi photosynthesis taw matamda karam makhal gi light wavelength chupsin ge haiba du lei aduna khar kup thagre photo adu tammi ko noida photosynthesis ta class 11 na tammi grabane ko anyways dum khoi makha lakchani ji kaino hai matamda hojiki scientist ne ko red machu blue machu green machu junung dangda caption bane ba pambi ja holaga experiment tobage ada pambi kharada hena lei sat pa hengat leba okay kedo bai lei sat tuino hamra ai haijiram ge ba sei da kharo kyan ta na mun chatmina jeba say for example pambi hoi jiba ko demak environmental loina mak sense to bangam mine aduna numit leisina nung sharon to onjillaga sale duni ko sense to bangam ba je ko ada hojik pambi singina oh sumaina
ꯑꯌꯨꯛ ꯅꯨꯡꯊꯤꯟꯒꯤ ꯃꯇꯝꯁꯦ ꯇꯦꯟꯁꯤꯜꯂꯛꯑꯕ ꯁꯥꯡꯉꯛꯑꯕ ꯑꯗꯨꯒꯤ ꯃꯇꯨꯡ ꯏꯟꯅ ꯁꯝꯃꯔ ꯋꯤꯟꯇꯔ ꯑꯣ ꯁꯨꯃꯥꯏꯅ ꯂꯥꯛꯇꯣꯔꯦꯀꯣ ꯑꯗꯨ ꯑꯣꯏ ꯇꯥꯔꯒꯗꯤ ꯑꯣꯀꯦ ꯑꯩꯅ ꯍꯧꯖꯤꯛ ꯍꯧꯔꯤꯉꯩ ꯃꯅꯨꯡꯁꯤꯗꯩꯁꯤꯗ ꯍꯌꯦꯡ ꯋꯤꯟꯇꯔ ꯂꯥꯛꯈꯤ ꯇꯥꯔꯒꯗꯤ ꯑꯩꯁꯦ ꯍꯤꯡꯕ ꯉꯝꯃꯣꯏꯀꯣ ꯑꯗꯨꯗꯤ ꯑꯩꯅ ꯁꯟꯗꯣꯛꯑꯝꯕ ꯌꯥꯕ ꯀꯩꯗꯧꯕ ꯌꯥꯏ ꯀꯥꯏꯅ ꯍꯥꯏꯕ ꯂꯩꯗꯣꯏꯅꯦꯕ ꯑꯗꯨꯗꯤ ꯑꯣꯀே ꯋꯤꯟꯇꯔꯁꯦ ꯂꯥꯛꯇ꯭ꯔꯤꯉꯩꯗ ꯑꯩ ꯐ꯭ꯂꯥꯋꯔꯤꯡ ꯇꯧꯍꯧꯔꯒꯦ ꯑꯩ ꯐ꯭ꯔꯨꯠ ꯁꯦꯝꯍꯧꯔꯒꯦ ꯑꯩ ꯁꯤꯠ ꯁꯦꯝꯍꯧꯔꯒꯦ ꯃꯔꯝꯗꯤ ꯁꯤꯠꯀꯤ ꯃꯀꯨ ꯑꯊꯥꯕꯗꯨꯅ ꯀꯩꯗꯧꯔꯅꯤ ꯁꯤꯠꯀꯤ ꯃꯀꯨ ꯑꯊꯥꯕꯗꯨꯅ ꯑꯩꯁꯦ ꯉꯁꯥꯏꯒꯤ ꯑꯏꯪꯕ ꯋꯤꯟꯇꯔ ꯀꯟꯗꯤꯁꯟ ꯑꯁꯥꯕ ꯁꯝꯃꯔ ꯀꯟꯗꯤꯁꯟꯗ ꯑꯩ ꯑꯣꯏꯅ ꯁꯨꯃꯥꯏꯅ ꯍꯧꯔꯒ ꯂꯩꯇꯥꯔꯒꯗꯤ ꯁꯤꯒꯤꯗꯣꯏ ꯁꯔꯨꯛꯄꯨꯗꯤ ꯄꯥꯝꯕꯤꯁꯤꯅꯤꯀꯣ ꯑꯩꯅ ꯁꯤꯠ ꯑꯣꯏꯅ ꯁꯦꯝꯃꯒ ꯊꯝꯃꯝ ꯇꯥꯔꯒꯗꯤ ꯍꯌꯦꯡꯋꯥꯏ ꯅꯣꯡꯖꯨ ꯊꯥ ꯂꯥꯛꯄ ꯀꯥꯟꯗ ꯆꯥꯅꯕ ꯆꯨꯅꯕ ꯃꯇꯝꯗ ꯇꯦꯝꯄꯔꯦꯆꯔꯁꯨ ꯆꯥꯅꯕ ꯆꯨꯅꯕ ꯃꯇꯝꯗ ꯑꯩ ꯍꯧꯖꯕ ꯌꯥꯏꯅ ꯍꯥꯏꯕꯒꯤ ꯃꯥꯒꯤꯁꯨ ꯑꯗꯨꯒꯤꯗꯃꯛꯅꯦꯕ ꯑꯩꯈꯣꯏ ꯃꯥꯅ ꯁꯤꯠ ꯁꯦꯝꯃꯝꯗꯣꯏꯁꯦꯀꯣ ꯑꯗꯨꯃꯥꯏꯅ ꯂꯩꯗꯣꯏꯅꯦꯕꯀꯣ ꯑꯗꯨ ꯇꯥꯔꯒꯗꯤ ꯑꯗꯨꯅꯅꯦꯕ ꯃꯣꯏꯅ ꯂꯣꯏ ꯁꯦꯟꯁ ꯇꯧꯕ ꯉꯝꯕꯅꯤꯅ ꯑꯩ ꯁꯤꯗ ꯐ꯭ꯂꯥꯋꯔꯤꯡ ꯇꯧꯕ ꯌꯥꯔꯦ ꯀꯥꯏꯅ ꯇꯧꯔꯛꯇꯣꯏꯁꯦ ꯑꯃꯨꯛꯁꯨ ꯌꯦꯡꯉꯣꯕ ꯅꯨꯡꯗꯥꯡ ꯁꯥꯠꯄ ꯂꯩ ꯑꯅꯝꯕꯁꯦ ꯂꯣꯏꯅꯃꯛ ꯑꯉꯧꯕ ꯁꯥꯠꯂꯤꯁꯦꯀꯣ ꯃꯔꯝ ꯂꯣꯏ ꯂꯩꯗꯣꯏꯅꯦꯕ ꯈꯪꯕ꯭ꯔꯥ ꯑꯗꯨꯃꯥꯏꯅ ꯁ꯭ꯄꯦꯁꯤꯐꯤꯛ ꯌꯥꯝ ꯇꯣꯉꯥꯟꯕ ꯂꯩꯔꯦ ꯍꯧꯖꯤꯛꯁꯤꯅ ꯂꯥꯏꯠꯀꯤ ꯃꯇꯥꯡꯗ ꯂꯥꯛꯄꯅꯤꯀꯣ ꯆꯞ ꯃꯥꯟꯅꯅ ꯑꯦꯅꯤꯃꯦꯜꯁꯤꯡꯗꯁꯨ ꯂꯩꯌꯦꯕꯀꯣ ꯑꯩꯅ ꯍꯧꯖꯤꯛ ꯍꯥꯏꯔꯤꯁꯤꯅ ꯄꯥꯝꯕꯤꯅꯤ ꯑꯦꯅꯤꯃꯦꯜꯁꯤꯡꯗꯅ ꯀꯃꯥꯏꯅ ꯂꯩꯔꯦ ꯍꯥꯏꯕ ꯃꯇꯝꯗꯀꯣ ꯗꯥꯏꯑꯔꯅꯦꯜꯒ ꯍꯥꯏꯔꯒꯗꯤ ꯑꯌꯨꯛ ꯅꯨꯡꯊꯤꯟꯗ ꯑꯦꯛꯇꯤꯚ ꯑꯣꯏꯕ ꯅꯨꯡꯗꯥꯡꯗꯅ ꯄꯣꯊꯥꯕ ꯃꯇꯝ ꯁꯝꯅ ꯍꯥꯏꯔꯕꯗ ꯑꯩꯈꯣꯏꯒꯨꯝꯕ ꯑꯗꯣ ꯑꯩꯈꯣꯏꯒꯨꯝꯕ ꯅꯣꯏꯒꯨꯝꯕꯁꯦ ꯅꯪꯅ ꯀꯩꯒꯨꯝꯕ ꯅꯨꯡꯗꯥꯡ ꯆꯨꯞꯄ ꯒꯦꯝ ꯁꯥꯟꯅꯔꯒ ꯑꯌꯨꯛ ꯅꯨꯡꯊꯤꯟ ꯇꯨꯝꯕ ꯑꯣꯏꯔꯗꯤ ꯅꯪ ꯗꯥꯏꯑꯔꯅꯦꯜ ꯑꯣꯏꯗ꯭ꯔꯦꯀꯣ ꯗꯥꯏꯑꯔꯅꯦꯜ ꯍꯥꯏꯔꯒꯗꯤ ꯑꯌꯨꯛ ꯅꯨꯡꯊꯤꯟ ꯑꯦꯛꯇꯤꯚ ꯑꯣꯏꯔꯒ ꯂꯥꯏꯔꯤꯛꯀ ꯊꯤ ꯄꯥꯊꯣꯛꯑꯒ ꯅꯨꯡꯗꯥꯡꯗ ꯄꯣꯊꯥꯕ ꯀꯥꯡꯕꯨꯀꯣ ꯃꯔꯝ ꯃꯣꯛꯄ ꯅꯣꯏꯒꯨꯝꯕꯁꯦ ꯗꯥꯏꯑꯔꯅꯦꯜ ꯑꯦꯛꯖꯥꯝꯄꯜ ꯄꯤꯕꯅꯤꯀꯣ ꯀꯥꯎꯗꯅꯕ ꯑꯣꯔꯒꯥꯅꯤꯖꯝ ꯑꯦꯅꯤꯃꯦꯜꯁꯤꯡꯁꯦ ꯑꯌꯨꯛ ꯅꯨꯡꯊꯤꯟꯗ ꯑꯦꯛꯇꯤꯚ ꯑꯣꯏꯔꯒꯗꯤ ꯃꯣꯏꯗꯣ ꯗꯥꯏꯑꯔꯅꯦꯜ ꯀꯣ ꯑꯗꯨ ꯀꯥꯡꯕꯨꯁꯨ ꯂꯩꯔꯦ ꯅꯨꯡꯗꯥꯡꯗ ꯑꯦꯛꯇꯤꯚ ꯑꯣꯏꯕꯁꯨ ꯂꯩꯀꯣ ꯑꯣꯀꯦ ꯑꯃꯁꯤꯅ ꯁꯤꯖꯅꯦꯜ ꯚꯦꯔꯤꯌꯦꯁꯟ ꯏꯟ ꯂꯥꯏꯠ ꯏꯟꯇꯦꯟꯁꯤꯇꯤ ꯑꯣꯀꯦ ꯑꯗꯨ ꯇꯥꯔꯒꯗꯤ ꯂꯥꯏꯠ ꯏꯟꯇꯦꯟꯁꯤꯇꯤ ꯑꯦꯟ ꯗ꯭ꯌꯨꯔꯦꯁꯟ ꯍꯥꯏꯕ ꯑꯃ ꯂꯥꯛꯑꯦꯀꯣ ꯐꯣꯇꯣ ꯄꯤꯔꯤꯌꯠ ꯑꯩ ꯂꯥꯛꯆꯒꯦ ꯍꯧꯖꯤꯛ ꯀꯣꯏꯁꯟ ꯍꯪꯒꯦꯀꯣ ꯈꯨꯝꯁꯤꯀꯣ ꯑꯗꯨꯝ ꯀ꯭ꯂꯥꯁꯅꯦ ꯈꯜꯂꯒ ꯋꯤꯟꯇꯔꯒꯤ ꯃꯇꯝꯗ ꯑꯌꯨꯛ ꯅꯨꯡꯊꯤꯟꯒꯤ ꯁꯥꯡꯕꯁꯤꯒ ꯁꯝꯃꯔꯒꯤ ꯃꯇꯝꯗ ꯑꯌꯨꯛ ꯅꯨꯡꯊꯤꯟ ꯁꯥꯡꯕꯁꯤꯒ ꯀꯅꯥꯅ ꯍꯦꯜꯂꯤ ꯋꯤꯟꯇꯔꯒꯤ ꯃꯇꯝꯗ ꯄꯨꯡ 5 ꯇꯥꯕꯒ ꯇꯥꯛ ꯂꯥꯎꯅ ꯅꯨꯃꯤꯠ ꯇꯥꯈꯤꯕꯅ ꯍꯦꯛꯇ ꯍꯟꯖꯤꯟꯈꯤꯗ꯭ꯔꯣ ꯁꯝꯃꯔꯗꯅ 6 ꯃꯈꯥꯏꯐꯥꯎꯒ ꯉꯥꯜꯂꯒ ꯂꯩꯇ꯭ꯔꯣ ꯑꯗꯨꯅ ꯇꯥꯛꯄꯗꯤ ꯁꯝꯃꯔ ꯀꯥꯂꯦꯟ ꯊꯥꯗꯅ ꯍꯦꯟꯅ ꯑꯌꯨꯛ ꯅꯨꯡꯊꯤꯟꯒꯤ ꯃꯇꯝ ꯁꯥꯡꯉꯦꯕ ꯀꯣ ꯑꯗꯨꯒꯁꯨ ꯉꯁꯥꯏ ꯑꯩꯅ ꯃꯃꯥꯡꯒꯤ ꯀ꯭ꯂꯥꯁꯇ ꯂꯤꯡ ꯃꯈꯥꯗ ꯍꯥꯞꯆꯒꯦ ꯎꯠꯈꯤꯕꯗꯣ ꯑꯥꯔꯠꯀ ꯌꯦꯛꯇꯅ ꯇꯥꯛꯈꯤꯕꯗꯣ ꯀꯔꯝꯕ ꯖꯒꯥꯗ ꯄ꯭ꯔꯤꯊꯤꯕꯤꯁꯤꯗꯩꯁꯤꯗ ꯅꯨꯡꯁꯥ ꯃꯉꯥꯜ ꯍꯦꯟꯅ ꯐꯪꯕꯒꯦ ꯀꯌꯥꯝ ꯀꯨꯏꯅ ꯐꯪꯕꯒꯦ ꯍꯥꯏꯕꯒꯤ ꯃꯇꯨꯡ ꯏꯟꯅ ꯁꯝꯃꯔ ꯑꯣꯏꯔꯤꯁꯦ ꯅꯨꯡꯁꯥ ꯃꯉꯥꯜ ꯗꯥꯏꯔꯦꯛ ꯐꯪꯕꯒꯤꯅꯦ ꯀꯥꯏꯅ ꯍꯥꯏꯔꯤꯕ ꯁꯨꯃꯥꯏꯅ ꯏꯟꯇꯦꯟꯁꯤꯇꯤ ꯀꯌꯥꯝ ꯌꯥꯝꯅ ꯆꯥꯎꯅ ꯐꯖꯅ ꯗꯥꯏꯔꯦꯛ ꯁꯟꯂꯥꯏꯠ ꯐꯪꯕꯒꯦ ꯀꯣ ꯉꯁꯥꯏ ꯄꯣꯂꯔ ꯑꯦꯔꯤꯌꯥꯗꯗꯤ ꯃꯥꯒꯤ ꯗꯥꯏꯔꯦꯛ ꯁꯟ ꯔꯦꯁ ꯐꯪꯈꯤꯗꯦꯗꯅꯀꯣ ꯑꯗꯨꯃꯥꯏꯅ ꯏꯟꯇꯦꯟꯁꯤꯇꯤ ꯑꯃꯁꯨꯡ ꯀꯌꯥꯝ ꯀꯨꯏꯅ ꯐꯪꯕꯒꯦ ꯗ꯭ꯌꯨꯔꯦꯁꯟ ꯐꯣꯇꯣ ꯄꯤꯔꯤꯌꯠꯀꯤ ꯃꯇꯨꯡ ꯏꯟꯅ ꯑꯦꯅꯤꯃꯦꯜꯁꯤꯡꯗꯁꯨ ꯇꯣꯉꯥꯟ ꯇꯣꯉꯥꯟꯕ ꯃꯣꯏꯗ ꯀ꯭ꯌꯨꯁ ꯄꯤꯗꯣꯏꯅꯦꯕꯀꯣ ꯀꯃꯥꯏꯅ ꯃꯣꯏꯗ ꯍꯥꯏꯇꯥꯔꯦ ꯍꯤꯟ ꯄꯤꯕꯒꯨꯝꯕꯅꯤꯀꯣ ꯍꯥꯏꯁꯦ ꯁꯦ ꯐꯣꯔ ꯑꯦꯛꯖꯥꯝꯄꯜ ꯐꯣꯔꯦꯖꯤꯡ ꯇꯧꯕ ꯌꯥꯔꯦ ꯅꯣꯏ ꯆꯥꯛ ꯆꯥꯕ ꯊꯣꯛꯂꯛꯑꯣ ꯌꯥꯔꯦꯁꯦ ꯗꯤꯌꯔꯒꯨꯝꯕꯁꯤꯅ ꯑꯩꯈꯣꯏ ꯅꯣꯡꯉꯥꯟꯗ꯭ꯔꯤꯉꯩꯁꯤꯗꯩꯁꯤꯗ ꯅꯠꯇ꯭ꯔꯒ ꯅꯣꯡꯉꯥꯟꯗ꯭ꯔꯤꯉꯩꯁꯤꯗ ꯑꯩꯈꯣꯏꯁꯦ ꯆꯥꯛꯁꯦ ꯆꯥꯍꯧꯔꯒꯦ ꯈꯟꯗꯣꯏꯅꯦ ꯃꯔꯝꯗꯤ ꯅꯣꯡꯉꯥꯟꯈ꯭ꯔꯗꯤ ꯇꯥꯏꯒꯔ ꯂꯥꯛꯑꯒ ꯑꯩꯈꯣꯏꯁꯦ ꯎꯈ꯭ꯔꯗꯤ ꯍꯥꯠꯇꯣꯛꯈ꯭ꯔꯅꯤ ꯀꯥꯏꯅ ꯑꯦꯛꯖꯥꯝꯄꯜ ꯀꯣ ꯑꯗꯨꯗꯤ ꯃꯣꯏꯁꯤꯅ ꯃꯇꯝꯒꯤ ꯃꯇꯨꯡ ꯏꯟꯅ ꯃꯣꯏꯒꯤ ꯃꯆꯤꯟꯖꯥꯛ ꯊꯤꯖꯕ ꯀꯣ ꯑꯗꯨꯗꯤ ꯑꯣꯀꯦ ꯁꯨꯃꯥꯏꯅ ꯊꯨꯅ ꯃꯝꯒꯗꯕ ꯃꯇꯝ ꯑꯣꯏꯔꯗꯤ ꯃꯣꯏꯁꯨ ꯂꯣꯏꯅꯃꯛ ꯈꯪꯖꯔꯤꯅꯦꯕꯀꯣ ꯑꯗꯨꯒꯁꯨ ꯔꯤꯄ꯭ꯔꯗꯛꯇꯤꯞ ꯑꯦꯟ ꯃꯥꯏꯒ꯭ꯔꯦꯇꯔꯤ ꯑꯦꯛꯇꯤꯚꯤꯇꯤꯁ ꯑꯦꯛꯖꯥꯝꯄꯜ ꯄꯤꯖꯒꯦꯀꯣ ꯑꯩꯈꯣꯏꯒꯤ ꯈꯣꯏꯒꯨꯝꯕꯁꯤꯡ ꯆꯔꯥꯡꯒꯨꯝꯕꯁꯤꯡꯁꯦ ꯑꯩꯈꯣꯏꯒꯤ ꯅꯨꯡꯗꯥꯡ ꯋꯥꯏꯔꯝꯗ ꯄꯨꯂꯞ ꯄꯥꯏꯕ ꯃꯨꯛꯊ꯭ꯔꯨꯕꯤ ꯀꯥꯏꯅꯒ ꯂꯩꯕꯗꯣ ꯄꯨꯂꯞ ꯄꯥꯏꯕ ꯊꯦꯡꯅꯩꯀꯣ ꯅꯨꯡꯗꯥꯡ ꯋꯥꯏꯔꯝꯒꯨꯝꯕꯗ ꯑꯗꯣ ꯃꯣꯏ ꯃꯇꯝ ꯈꯪꯉꯤꯅꯦ ꯃꯣꯏ ꯃꯇꯝ ꯑꯀꯛꯅꯕ ꯂꯩꯌꯦꯕꯀꯣ ꯃꯣꯏ ꯃꯌꯥꯝꯁꯦ ꯍꯥꯏꯗꯤ ꯈꯣꯏ ꯃꯀꯣꯟ ꯇꯣꯉꯥꯟꯕꯗꯒꯤ ꯄꯨꯂꯞ ꯂꯥꯛꯑꯦ ꯍꯥꯏꯔꯒ ꯊꯦꯡꯅꯔꯦ ꯍꯥꯏꯔꯒ ꯔꯤꯄ꯭ꯔꯗꯛꯇꯤꯞ ꯑꯦꯛꯇꯤꯚꯤꯇꯤ ꯇꯧꯗꯣꯏꯅꯦꯕ ꯃꯣꯏ ꯈꯣꯏꯒꯨꯝꯕꯁꯦꯀꯣ ꯃꯔꯝꯗꯤ ꯀꯩꯒꯤꯅꯣ ꯍꯥꯏꯕ ꯃꯇꯝꯗ ꯑꯣꯀꯦ ꯑꯦꯅꯤꯋꯦꯁ ꯃꯔꯝꯗꯤ ꯀꯩꯒꯤꯅೋ ꯍꯥꯏꯕ ꯃꯇꯝꯗ ꯃꯣꯏꯁꯨ ꯈꯪꯉꯦꯕ ꯃꯣꯏꯒꯤ ꯂꯥꯏꯠ ꯏꯟꯇꯦꯟꯁꯤꯇꯤ ꯗ꯭ꯌꯨꯔꯦꯁꯟꯁꯤꯗ ꯌꯦꯡꯉꯀꯥꯟꯗ ꯑꯗꯨꯒꯤ ꯃꯇꯨꯡ ꯏꯟꯅꯁꯨ ꯂꯥꯛꯇꯣꯏ ꯑꯗꯨꯁꯨ ꯑꯩꯅ ꯑꯦꯛꯖꯥꯝꯄꯜ ꯄꯤꯕ ꯑꯇꯣꯞꯄ ꯃꯌꯥꯝ ꯑꯃ ꯂꯩꯈ꯭ꯔꯦꯀꯣ ꯂꯥꯏꯠꯅ ꯑꯩꯅ ꯑꯦꯛꯖꯥꯝꯄꯜ ꯃꯆꯥ ꯄꯤꯕꯅꯦ ꯄꯩꯈꯩ ꯂꯩꯀꯣ ꯑꯃꯁꯨꯡ ꯃꯥꯏꯒ꯭ꯔꯦꯇꯔꯤ ꯑꯦꯛꯇꯤꯚꯤꯇꯤꯁ ꯂꯣꯛꯇꯥꯛꯇꯒꯁꯦ ꯉꯥꯅꯨ ꯄꯥꯏꯕ ꯉꯝꯕ ꯀꯥꯡꯕꯨ ꯈꯔ ꯂꯩꯌꯦꯕꯀோ ꯃꯣꯏꯒꯤꯁꯦ ꯑꯃꯨꯛ ꯄꯨꯂꯞ ꯃꯁꯤꯡ ꯊꯥꯎꯖꯟꯁꯇ ꯇꯥꯔꯛꯑꯦ ꯍꯥꯏꯁꯦ ꯑꯗꯨꯒꯁꯨꯅꯦ ꯖꯃꯨ ꯑꯦꯟ ꯀꯥꯁꯃꯤꯔꯗ ꯂꯩꯕ ꯎꯆꯦꯛ ꯈꯔꯅꯦ ꯑꯣꯀꯦ ꯋꯤꯟꯇꯔ ꯑꯣꯏꯔꯗꯤ ꯑꯩꯈꯣꯏ ꯏꯪꯕꯗ ꯂꯣꯏꯔꯅꯤ ꯑꯗꯨꯅ
ꯑꯩꯈꯣꯏ ꯈꯔ ꯁꯥꯕꯔꯣꯝꯗ ꯄꯨꯂꯞ ꯄꯥꯏꯁꯤ ꯍꯥꯏꯗꯅ ꯑꯗꯨꯃꯥꯏꯅꯒ ꯃꯥꯏꯒ꯭ꯔꯦꯇꯔꯤ ꯑꯦꯛꯇꯤꯚꯤꯇꯤꯁ ꯄꯥꯏꯊꯣꯛ ꯄꯥꯏꯁꯤꯟ ꯇꯧꯕꯁꯨ ꯀꯔꯤꯅ ꯈꯪꯉꯤ ꯑꯣꯍꯣ ꯅꯨꯃꯤꯠꯁꯦ ꯇꯦꯟꯁꯤꯜꯂꯛꯑꯦ ꯑꯗꯨꯗꯤ ꯋꯤꯟꯇꯔ ꯂꯥꯛꯇꯣꯔꯦ ꯀꯥꯏꯅ ꯈꯪꯗꯣꯏꯅꯦꯕ ꯃꯣꯏꯅꯀꯣ ꯑꯗꯨꯃꯥꯏꯅ ꯂꯥꯏꯠ ꯏꯟꯇꯦꯟꯁꯤꯇꯤ ꯑꯃꯁꯨꯡ ꯂꯥꯏꯠ ꯗ꯭ꯌꯨꯔꯦꯁꯟꯁꯤꯅ ꯖꯤꯕꯁꯤꯡꯁꯤꯅ ꯍꯤꯡꯕ ꯃꯇꯝꯗ ꯑꯗꯨꯛꯀꯤ ꯃꯇꯤꯛ ꯔꯣꯜ ꯄ꯭ꯂꯦ ꯇꯧꯔꯦꯕꯀꯣ ꯈꯪꯃꯤꯟꯅꯔꯦꯀꯣ ꯁꯤꯐꯥꯎꯗ ꯌꯥꯝ ꯂꯥꯏ ꯚꯦꯔꯤ ꯏꯖꯤ ꯃꯈꯥ ꯌꯦꯡꯁꯤ ꯑꯃꯨꯛꯁꯨ ꯂꯥꯏꯠ ꯐꯪꯕꯒꯤ ꯃꯇꯨꯡ ꯏꯟꯅ ꯇꯦꯝꯄꯔꯦꯆꯔꯁꯨ ꯈꯦꯠꯅꯔꯛꯑꯅꯤꯕ ꯂꯥꯏꯠ ꯌꯥꯝ ꯐꯪꯉꯤ ꯃꯇꯤꯛ ꯇꯦꯝꯄꯔꯦꯆꯔꯁꯨ ꯌꯥꯝ ꯁꯥꯔꯅꯤꯅ ꯍꯧꯖꯤꯛ ꯂꯦꯞꯄ ꯌꯦꯡꯉꯨꯅꯦ ꯅꯨꯡꯁꯥꯗ ꯑꯝꯇꯪ ꯁꯥꯔꯛꯇꯕ꯭ꯔ ꯌꯦꯡꯉꯨ ꯁꯥꯅꯤꯀꯣ ꯃꯔꯝꯗꯤ ꯅꯨꯡꯁꯥꯁꯤꯅ ꯁꯣꯔꯁ ꯑꯣꯐ ꯂꯥꯏꯠꯁꯨ ꯑꯣꯏꯔꯦ ꯁꯣꯔꯁ ꯑꯣꯐ ꯇꯦꯝꯄꯔꯦꯆꯔꯁꯨ ꯑꯣꯏꯔ ꯂꯩꯔꯦ ꯅꯠꯇ꯭ꯔꯥ ꯑꯗꯒꯤ ꯌꯦꯡꯉꯨ ꯁꯤꯗ deep in the oceans more than 500 meter ko environment is perpetually dark and its inhabitants are not aware of the existence of celestial source of energy called sun ꯉꯁꯥꯏꯗꯒꯤ ꯍꯥꯏꯈꯤꯕ ꯃꯌꯥꯝꯁꯤꯅ ꯅꯨꯃꯤꯠꯀꯤ ꯃꯉꯥꯜꯗ ꯍꯤꯡꯖꯕ ꯅꯨꯃꯤꯠꯀꯤ ꯃꯉꯥꯜꯒꯤ ꯃꯇꯨꯡꯗ ꯍꯤꯡꯕꯅꯤꯗꯅ ꯑꯃꯨꯛ ꯐꯔꯦꯕ ꯉꯁꯥꯏ ꯍꯥꯏꯈꯤꯕꯗ ꯁꯃꯨꯗ꯭ꯔꯒꯤ ꯃꯅꯨꯡꯗ more than 500 meter deep ꯂꯨꯁꯟꯅ ꯂꯩꯈꯤꯕ ꯃꯅꯨꯡꯗ ꯅꯨꯡꯁꯥꯒꯤ ꯃꯉꯥꯜꯁꯦ ꯁꯨꯡꯐꯪ ꯐꯪꯗ꯭ꯔꯕꯅꯤ ꯁꯨꯡꯐꯪ ꯍꯦꯛ ꯐꯪꯗ꯭ꯔꯕꯅꯤ ꯑꯗꯨꯗꯁꯨ ꯖꯤꯕ ꯍꯤꯡꯉꯤꯅꯦꯕ ꯀꯣ ꯑꯗꯨꯗꯁꯨ ꯖꯤꯕ ꯍꯤꯡꯉꯤꯅꯦꯕꯀꯣ ꯃꯈꯜ ꯃꯈꯜꯒꯤ ꯁꯣꯔꯁꯇ ꯍꯤꯡꯉꯝꯗꯣꯏꯅꯤ ꯃꯣꯏꯗꯤ ꯅꯨꯃꯤꯠꯀ ꯂꯩ ꯍꯥꯏꯁꯦ ꯈꯪꯉꯝꯃꯔꯣꯏꯗꯣꯏꯅꯦꯕꯀꯣ ꯁꯨꯃꯥꯏꯅ ꯑꯩꯈꯣꯏꯅ ꯂꯥꯏꯠꯁꯤꯅ ꯀꯃꯥꯏꯅ ꯏꯐꯦꯛ ꯄꯤꯕꯒꯦ ꯍꯥꯏꯕꯗꯨ ꯈꯪꯃꯤꯟꯅꯔꯦꯀꯣ ꯃꯈꯥꯁꯨ ꯑꯃꯨꯛ ꯌꯦꯡꯁꯤꯀꯣ ꯌꯦꯡꯁꯦ spectral quality ꯍꯥꯏꯕꯁꯦ spectral quality of solar radiation is also important for life ꯉꯁꯥꯏꯒꯤ ꯑꯩꯈꯣꯏꯅ ꯅꯨꯃꯤꯠꯁꯤꯗꯩꯁꯤꯗ visible light ꯈꯛꯇꯪꯈꯛ ꯅꯠꯇꯦ ꯑꯩꯈꯣꯏꯅ ꯎꯔꯤꯕ ꯂꯥꯏꯠꯁꯤ ꯈꯛ ꯅꯠꯇꯦ ꯑꯇꯣꯞꯄ ꯃꯈꯜꯒꯤ ꯋꯦቭ ꯂꯦꯡꯒꯤ UV ꯔꯦꯁ ꯃꯈꯜꯗꯁꯨ UV ꯔꯦꯁ ꯃꯈꯜ ꯈꯔꯁꯨ ꯌꯧꯔꯛꯏꯅꯤ ꯑꯩꯈꯣꯏꯅꯒ ꯄꯣꯠ ꯆꯩꯁꯦ ꯃꯣꯔꯣꯛꯀꯨꯝꯕꯒꯁꯦ ꯅꯨꯡꯁꯥꯗ ꯐꯧꯔꯤꯁꯦ ꯀꯩꯒꯤꯅꯣ ꯃꯍꯤꯛ ꯃꯇꯥꯏꯁꯤꯡꯗꯣ ꯃꯣꯔꯣꯛ ꯃꯊꯛꯇ ꯇꯣꯡꯉꯤꯕ ꯃꯍꯤꯛ ꯃꯇꯥꯏꯁꯤꯡꯗꯣ ꯍꯥꯠꯈꯤꯅꯕꯅꯤ ꯅꯠꯇ꯭ꯔꯅꯦ ꯑꯗꯨꯏ ꯇꯥꯔꯒꯗꯤꯀꯣ ꯀꯃꯥꯏꯅ ꯇꯧꯒꯦ ꯍꯥꯏꯕ ꯃꯇꯝꯗ ꯑꯩꯈꯣꯏꯅ ꯐꯤ ꯐꯧꯕ ꯃꯇꯝꯗꯁꯨ ꯅꯨꯡꯁꯥꯗ ꯐꯧꯔꯒꯗꯤ ꯐꯤꯗꯨꯗ ꯄꯛꯑꯝꯕ ꯃꯍꯤꯛ ꯃꯇꯥꯏꯗꯨꯁꯨ ꯅꯨꯡꯁꯥꯗ ꯌꯥꯎꯔꯤꯕ UV ꯔꯦꯁ ꯈꯔꯗꯨꯅ ꯃꯈꯜ ꯂꯩꯀꯣ UV ꯔꯦꯁ ꯃꯈꯜ ꯑꯩꯈꯣꯏꯒꯤꯗ ꯏꯁꯀꯤꯟꯁꯦ ꯀꯦꯟꯁꯔ ꯊꯣꯛꯍꯟꯕꯗꯨꯗꯤ ꯑꯣꯖꯣꯟ ꯂꯦꯌꯔꯅ ꯊꯛꯇꯣꯛꯈ꯭ꯔꯦ ꯍꯥꯏꯔꯦꯗꯅꯀꯣ ꯑꯣꯖꯣꯟ ꯂꯦꯌꯔꯅ ꯉꯥꯛꯊꯣꯛꯄꯤꯈ꯭ꯔꯦ ꯍꯥꯏꯔꯦ ꯑꯗꯣ ꯑꯇꯣꯞꯄ ꯃꯈꯜꯒꯤ UV ꯔꯦꯁ ꯄ꯭ꯔꯤꯊꯤꯕꯤꯒꯤ ꯁꯔꯐꯦꯁꯇ ꯌꯧꯔꯛꯄꯁꯦ ꯁꯤꯅꯁꯨ ꯉꯁꯥꯏꯒꯤ ꯍꯥꯏꯔꯤꯕ ꯑꯩꯈꯣꯏꯒꯤ ꯖꯤꯕ ꯃꯌꯥꯝ ꯃꯥꯏꯀ꯭ꯔꯣ ꯑꯣꯔꯒꯥꯅꯤꯖꯝꯁ ꯐꯠꯇꯕ ꯃꯌꯥꯝ ꯍꯥꯠꯇꯣꯛꯄꯤꯔꯤꯗꯅꯁꯦ ꯁꯨꯃꯥꯏꯅ ꯑꯗꯨꯝꯕꯁꯨ ꯂꯩꯔꯦꯗꯅꯀꯣ ꯑꯗꯨꯒꯨꯝꯕꯗꯨꯅꯦꯕ ꯁ꯭ꯄꯦꯛꯇ꯭ꯔꯦꯜ ꯀ꯭ꯋꯥꯂꯤꯇꯤ ꯑꯣꯐ ꯁꯣꯂꯔ ꯔꯦꯗꯤꯌꯦꯁꯟ ꯍꯥꯏꯁꯦꯀꯣ ꯁꯤꯁꯨ ꯄꯨꯟꯁꯤꯗ ꯏꯝꯄꯣꯔꯇꯦꯟ ꯑꯣꯏ ꯍꯥꯏꯁꯦ ꯆꯨꯝꯃꯦꯗꯅꯀꯣ ꯑꯩꯈꯣꯏꯅ ꯍꯧꯖꯤꯛꯇ ꯍꯥꯏꯔꯤꯗꯨꯅꯤ UV ꯀꯣꯝꯄꯣꯅꯦꯟꯁꯦ ꯍꯥꯔꯝꯐꯨꯜ ꯑꯣꯏꯔꯦ ꯍꯥꯏꯔꯦ ꯁꯤꯒꯤ ꯁ꯭ꯄꯦꯛꯇ꯭ꯔꯝꯁꯦ ꯍꯥꯔꯝꯐꯨꯜ ꯑꯣꯏꯔꯦ ꯍꯥꯏꯔꯦ ꯖꯤꯕ ꯑꯅꯝꯕꯗꯀꯣ ꯑꯗꯨꯒ while not all the color components of the visible spectrum are available for marine plants living at different depths of the ocean ꯀꯩꯅꯣ ꯍꯥꯏꯕ ꯃꯇꯝꯗ ꯑꯩꯈꯣꯏꯅ ꯀꯂꯔ ꯀꯣꯝꯄꯣꯖꯤꯁꯟ ꯁꯤꯗ ꯂꯩꯔꯤꯕ ꯑꯗꯨꯅ ꯃꯦꯔꯤꯟ ꯄ꯭ꯂꯥꯟꯁ ꯁꯃꯨꯗ꯭ꯔ ꯃꯅꯨꯡꯗ ꯂꯩꯔꯤꯕ ꯖꯤꯕꯗꯨ ꯑꯩꯈꯣꯏꯒꯤ ꯍꯥꯏꯔꯤꯕ ꯑꯣꯜ ꯗ ꯂꯥꯏꯠ ꯚꯤꯕ꯭ꯌꯨꯔꯒꯤ ꯉꯁꯥꯏꯒꯤ ꯂꯥꯏꯠꯀꯤ ꯃꯆꯨ ꯃꯆꯨꯗꯣ ꯂꯣꯏꯅꯃꯛ ꯐꯪꯕ ꯉꯝꯗꯦꯕꯀꯣ ꯃꯥꯗꯤ ꯗꯦꯞ ꯑꯣꯁꯟꯗ ꯆꯪꯈꯤꯕꯅꯤꯅ ꯍꯟꯗꯛꯁꯤꯅ ꯁꯣꯏꯜꯗ ꯂꯥꯛꯀꯦꯕ ꯁꯣꯏꯜꯗꯀꯣ ꯁꯣꯏꯜꯅꯁꯨ ꯑꯩꯈꯣꯏꯗ ꯃꯔꯨꯑꯣꯏꯕ ꯔꯣꯜ ꯃꯌꯥꯝ ꯑꯃ ꯄ꯭ꯂꯦ ꯇꯧꯋꯦꯕꯀꯣ ꯁꯤꯗꯩꯁꯤꯗ the nature and properties of soil in different places vary. It is dependent on the climate, weathering process. ꯌꯥꯗꯦꯕ ꯀꯩꯅꯣꯕ ꯄ꯭ꯔꯤꯊꯤꯕꯤꯒꯤ ꯃꯐꯝ ꯃꯌꯥꯝꯁꯤꯗꯩꯁꯤꯗꯀꯣ ꯐꯪꯉꯤꯕ ꯁꯣꯏꯜꯁꯦ ꯃꯥꯒꯤ ꯅꯦꯆꯔ ꯑꯃꯁꯨꯡ ꯄ꯭ꯔꯣꯄꯔꯇꯤꯁꯦ ꯂꯣꯏ ꯈꯦꯠꯅꯩꯌꯦꯕꯀꯣ ꯀꯩꯗ ꯗꯤꯄꯦꯟ ꯇꯧꯔꯒ ꯀ꯭ꯂꯥꯏꯃꯦꯠꯇ ꯃꯐꯝꯗꯨꯒꯤ ꯀ꯭ꯂꯥꯏꯃꯦꯠ ꯏꯁꯤꯡ ꯅꯨꯡꯁꯤꯠ ꯆꯥꯡ ꯅꯣꯡ ꯌꯥꯝ ꯆꯨꯕ ꯖꯒꯥꯔ ꯅꯣꯡ ꯌꯥꯝ ꯆꯨꯔꯗꯤ ꯌꯥꯝ ꯇꯣꯏꯅ ꯂꯤꯆꯤꯡ ꯆꯨꯝꯊꯈꯤꯕ ꯊꯣꯛꯑꯅꯤ ꯅꯣꯡ ꯌꯥꯝ ꯆꯨꯗꯕ ꯖꯒꯥꯔ ꯗꯤꯖꯔꯠ ꯊꯣꯛꯑꯅꯤ ꯑꯗꯨꯃꯥꯏꯅ ꯑꯗꯨꯒꯤ ꯃꯇꯨꯡ ꯏꯟꯅ ꯃꯈꯜ ꯃꯊꯦꯜ ꯀꯌꯥꯒꯤ ꯁꯣꯏꯜ ꯐꯪꯉꯤ ꯋꯦꯗꯔꯤꯡ ꯄ꯭ꯔꯣꯁꯦꯁ ꯍꯥꯏꯔꯒꯗꯤ ꯉꯁꯥꯏꯒꯤ ꯅꯨꯡ ꯑꯣꯏꯅ ꯂꯩꯔꯝꯕꯗꯒꯤ ꯇꯞꯅ ꯇꯞꯅ ꯀꯥꯏꯊꯕꯒꯤ ꯅꯤꯌꯣꯝ ꯌꯥꯝꯅ ꯂꯩꯈ꯭ꯔꯦ ꯑꯃꯨꯛ ꯁꯥꯕ ꯑꯃꯨꯛ ꯏꯪꯕꯁꯤꯅ ꯔꯣꯛꯇꯨ ꯑꯦꯛꯁꯄꯥꯟ ꯇꯧꯕ ꯅꯠꯇ꯭ꯔꯒꯅ ꯑꯗꯨ ꯃꯅꯨꯡꯗ ꯆꯪꯈꯤꯕ ꯏꯁꯤꯡꯗꯨ ꯑꯦꯛꯁꯄꯥꯟ ꯑꯦꯟ ꯀꯟꯇ꯭ꯔꯦꯛ ꯇꯧꯕ ꯑꯗꯨꯅ ꯃꯔꯝ ꯑꯣꯏꯔꯒ ꯅꯨꯡꯗꯨ ꯀꯥꯏꯔꯛꯄ ꯅꯠꯇ꯭ꯔꯒꯅ ꯄꯥꯝꯕꯤ ꯃꯔꯥꯅ ꯍꯧꯖꯤꯜꯂꯀꯥꯟꯗ ꯊꯨꯒꯥꯏꯔꯛꯄ ꯅꯠꯇ꯭ꯔꯒꯅ ꯃꯀꯨꯞ ꯃꯀꯨꯞꯇꯨ ꯅꯨꯡꯁꯤꯠꯅ ꯆꯦꯟꯈꯤꯕ ꯏꯁꯤꯡꯅ ꯆꯦꯟꯈꯤꯕ
ꯃꯌꯥꯝ ꯑꯃ ꯂꯩꯈ꯭ꯔꯦ ꯋꯦꯗꯔꯤꯡ ꯄ꯭ꯔꯣꯁꯦꯁ ꯀꯔꯝꯕ ꯃꯈꯜꯒꯤ ꯋꯦꯗꯔꯤꯡ ꯄ꯭ꯔꯣꯁꯦꯁꯅ ꯁꯦꯝꯃꯛꯄꯒꯤ ꯃꯇꯨꯡ ꯏꯟꯅ ꯁꯣꯏꯜꯁꯤꯁꯨ ꯈꯦꯠꯅꯕ ꯁꯣꯏꯜꯁꯤ ꯇ꯭ꯔꯥꯟꯁꯄꯣꯔꯠ ꯄꯨꯊꯔꯒ ꯂꯥꯛꯏꯔꯥ ꯅꯠꯇ꯭ꯔꯒꯅ ꯁꯦꯗꯤꯃꯦꯟꯇꯔꯤ ꯆꯦꯟꯊꯔꯛꯏꯕꯁꯤꯡꯗꯨ ꯐꯝꯖꯤꯜꯂꯒ ꯁꯦꯝꯃꯤꯔꯥ ꯑꯗꯨꯒꯤ ꯃꯇꯨꯡ ꯏꯟꯅꯁꯨ ꯁꯣꯏꯜ ꯃꯈꯜ ꯃꯌꯥꯝ ꯂꯥꯛꯑꯅꯤꯕ ꯁꯣꯏꯜ ꯗꯦꯕꯂꯞꯃꯦꯟ ꯑꯣꯀꯔꯠ ꯍꯥꯏꯕꯗꯤ ꯁꯣꯏꯜꯁꯦ ꯀꯃꯥꯏꯅ ꯁꯦꯝꯒꯦ ꯑꯣꯀꯦ ꯂꯥꯚꯥ ꯚꯣꯜꯀꯦꯅꯣ ꯄꯣꯈꯥꯏꯔꯒ ꯂꯥꯚꯥꯗꯨꯅ ꯏꯪꯊꯔꯀꯥꯟꯗ ꯁꯦꯝꯃꯤꯔꯥ ꯅꯠꯇ꯭ꯔꯦ ꯍꯥꯏꯔꯒꯅ ꯉꯁꯥꯏꯒꯤ ꯁꯦꯗꯤꯃꯦꯟꯇꯔꯤ ꯃꯌꯥꯝꯗꯨꯅ ꯆꯨꯝꯊꯔꯀꯥꯟꯗ ꯑꯇꯣꯞ ꯑꯇꯣꯞꯄ ꯃꯤꯛꯁ ꯇꯧꯔꯒ ꯁꯦꯝꯃꯤꯔꯥ ꯁꯦꯝꯕꯒꯤ ꯃꯈꯜ ꯃꯌꯥꯝ ꯁꯨꯃꯥꯏꯅ ꯁꯣꯏꯜ ꯃꯈꯜ ꯃꯌꯥꯝ ꯑꯃ ꯄ꯭ꯔꯤꯊꯤꯕꯤꯁꯤꯗ ꯃꯌꯥम ꯑꯃ ꯐꯪꯉꯦ ꯁꯤꯅꯦꯕꯀꯣ ꯁꯤꯃ ꯂꯩꯔꯦ ꯃꯊꯪꯗꯅ ꯚꯦꯔꯤꯌꯁ ꯀꯦꯔꯦꯛꯇꯔꯤꯁꯇꯤꯛꯁ ꯂꯥꯏꯛ ꯀꯣ ꯁꯣꯏꯜ ꯀꯣꯝꯄꯣꯖꯤꯁꯟ ꯁꯣꯏꯜꯗꯨ ꯀꯔꯝꯕ ꯑꯣꯀꯦ ꯀ꯭ꯂꯦꯅꯆꯤꯡꯕ ꯁꯦꯟꯅꯆꯤꯡꯕ ꯁꯤꯒꯨꯝꯕ ꯃꯈꯜ ꯍ꯭ꯌꯨꯃꯁꯅꯆꯤꯡꯕ ꯃꯈꯜ ꯃꯌꯥꯝꯁꯦ ꯀꯅꯥꯅ ꯀꯌꯥꯝ ꯌꯥꯝꯅ ꯌꯥꯎꯔꯒ ꯁꯦꯝꯃꯤꯅꯣ ꯍꯥꯏꯕꯒꯤ ꯃꯇꯨꯡ ꯏꯟꯅ ꯁꯣꯏꯜꯁꯤꯁꯨ ꯈꯦꯠꯅꯩꯌꯦꯕꯀꯣ ꯀ꯭ꯂꯦꯌꯤ ꯁꯣꯏꯜ ꯀꯥꯏꯅꯒ ꯂꯩꯕ ꯑꯗꯨꯃꯥꯏꯅ ꯀꯣ ꯒ꯭ꯔꯦꯟ ꯁꯥꯏꯖ ꯁꯣꯏꯜꯁꯤ ꯌꯥꯎꯕꯗ ꯁꯦꯝꯕꯗ ꯌꯥꯎꯔꯤꯕ ꯃꯔꯨꯗꯨ ꯑꯗꯨꯒꯤ ꯁꯥꯏꯖꯇꯨꯒꯤ ꯃꯇꯨꯡ ꯏꯟꯅꯁꯨ ꯈꯦꯠꯅꯩꯌꯦꯕ ꯑꯦꯒ꯭ꯔꯤꯒꯦꯁꯟ ꯍꯥꯏꯔꯒꯗꯤ ꯑꯃꯒ ꯅꯞꯁꯤꯟꯅꯕ ꯇꯥꯁꯤꯟꯅꯕꯗꯣ ꯑꯗꯨꯒꯤ ꯃꯇꯨꯡ ꯏꯟꯅꯁꯨ ꯀꯩꯗꯧꯗꯣꯔꯦ ꯗꯤꯇꯔꯃꯤꯟ ꯗ ꯄꯔꯀꯨꯂꯦꯁꯟ ꯑꯦꯟ ꯋꯥꯇꯔ ꯍꯣꯜꯗꯤꯡ ꯀꯦꯄꯥꯁꯤꯇꯤ ꯏꯁꯤꯡꯁꯦ ꯀꯌꯥ ꯌꯥꯝꯅ ꯀꯃꯥꯏꯅ ꯆꯨꯝꯊꯗꯧꯔꯦ ꯂꯩꯉꯣꯏ ꯑꯣꯏꯔꯒꯅ ꯖꯨꯔꯨ ꯆꯨꯝꯊꯈ꯭ꯔꯅꯤ ꯅꯨꯡ ꯑꯣꯏꯔꯒꯗꯤ ꯏꯁꯤꯡ ꯇꯨꯡꯉꯒꯗꯤ ꯁꯨꯡꯂꯩ ꯂꯩꯔꯔꯣꯏ ꯂꯣꯏ ꯆꯨꯝꯊꯈ꯭ꯔꯅꯤ ꯃꯈꯥꯗ ꯑꯗꯨ ꯅꯠꯇ꯭ꯔꯦ ꯍꯥꯏꯔꯒꯅ ꯑꯩꯈꯣꯏꯅꯒꯤ ꯆꯨꯝꯅꯒꯤ ꯍ꯭ꯌꯨꯃꯁ ꯀꯔꯤ ꯀꯔꯥ ꯀ꯭ꯂꯦ ꯀꯟꯇꯦꯟ ꯁꯦꯟ ꯀꯟꯇꯦꯟ ꯐꯖꯅ ꯃꯔꯥꯡ ꯀꯥꯏꯅ ꯌꯥꯎꯔꯕ ꯁꯣꯏꯜꯗꯨ ꯏꯁꯤꯡꯗꯨꯁꯨ ꯁꯣꯏꯜꯒꯤ ꯄꯣꯔ ꯃꯍꯨꯠꯇꯨꯗ ꯑꯃꯁꯨꯡ ꯁꯣꯏꯜꯒꯤ ꯁꯔꯐꯦꯁ ꯑꯦꯔꯤꯌꯥꯗꯨꯗꯩꯗꯨꯗ ꯏꯁꯤꯡꯁꯦ ꯍꯣꯜ ꯇꯧꯔꯒ ꯐꯥꯖꯤꯜꯂꯒ ꯊꯝꯕ ꯉꯝꯕꯒꯤ ꯀꯦꯄꯥꯁꯤꯇꯤ ꯉꯁꯥꯏꯒꯤ ꯍꯥꯏꯔꯤꯕ ꯀꯦꯔꯦꯛꯇꯔ ꯃꯌꯥꯝ ꯀꯣꯝꯄꯣꯖꯤꯁꯟ ꯒ꯭ꯔꯦꯟ ꯁꯥꯏꯖ ꯑꯃꯁꯨꯡ ꯑꯦꯒ꯭ꯔꯤꯒꯦꯁꯟꯒꯤ ꯃꯇꯨꯡ ꯏꯟꯅ ꯈꯦꯠꯅꯔꯛꯀꯅꯤꯕ ꯉꯁꯥꯏꯒꯤ ꯏꯁꯤꯡ ꯀꯌꯥꯝ ꯌꯥꯝꯅ ꯆꯨꯝꯊꯈꯤꯕ ꯀꯌꯥꯝ ꯌꯥꯝꯅ ꯍꯣꯜ ꯇꯧꯔꯒ ꯂꯩꯕ ꯉꯝꯕꯁꯦꯀꯣ ꯑꯗꯨꯒꯤ ꯃꯇꯨꯡ ꯏꯟꯅ ꯁꯣꯏꯜꯁꯤꯁꯨ ꯈꯦꯠꯅꯔꯦꯗꯅꯀꯣ ꯑꯗꯨꯒ ꯁꯤꯒꯤ ꯀꯦꯔꯦꯛꯇꯔꯁꯤꯡꯁꯤꯒ ꯂꯣꯏꯅꯅ ꯁꯣꯏꯜꯒꯤ ꯄꯤ ꯑꯩꯆ ꯂꯩꯗꯣꯏꯅꯦꯕ ꯁꯣꯏꯜꯒꯤ ꯄꯤ ꯑꯩꯆ ꯀꯣ ꯃꯤꯅꯔꯦꯜ ꯀꯣꯝꯄꯣꯖꯤꯁꯟ ꯀꯔꯝꯕꯒꯤ ꯃꯤꯅꯔꯦꯜ ꯀꯣꯝꯄꯣꯖꯤꯁꯟ ꯇꯣꯄꯣꯒ꯭ꯔꯥꯐꯤ ꯗꯤꯇꯔꯃꯤꯟ ꯁꯝꯅ ꯍꯥꯏꯔꯕꯗ ꯑꯩꯈꯣꯏ ꯍꯧꯖꯤꯛ ꯁ꯭ꯋꯥꯏꯗ ꯐꯪꯉꯤꯕ ꯆꯤꯡꯉꯥ ꯂꯩꯕꯥꯛ ꯂꯧꯕꯨꯛ ꯂꯩꯕꯥꯛ ꯑꯗꯨꯗ ꯅꯠꯇꯅ ꯑꯩꯈꯣꯏꯒꯤ ꯁꯃꯨꯗ꯭ꯔ ꯃꯄꯥꯟꯗ ꯐꯪꯉꯤꯕ ꯁꯣꯏꯜ ꯃꯈꯜ ꯒ꯭ꯂꯦꯁꯤꯌꯔ ꯃꯈꯥꯗ ꯐꯪꯉꯤꯕ ꯁꯣꯏꯜ ꯃꯈꯜ ꯆꯤꯡꯗ ꯐꯪꯉꯤꯕ ꯁꯣꯏꯜ ꯃꯈꯜ ꯑꯝꯇ ꯃꯥꯟꯅꯗꯦꯗꯅ ꯑꯗꯨꯃꯥꯏꯅ ꯈꯦꯠꯅꯕ ꯂꯩꯒꯅꯤ ꯁꯤꯅꯦꯕꯀோ ꯑꯗꯨꯗꯤꯉꯁꯥꯏꯗꯒꯤ ꯍꯥꯏꯈ꯭ꯔꯤꯕ ꯑꯩꯈꯣꯏꯅ ꯉꯁꯥꯏꯗꯒꯤ ꯄꯟꯈ꯭ꯔꯤꯕ ꯁꯤꯗꯩꯁꯤꯗ ꯀꯔꯝꯍꯥꯏꯅ ꯁꯦꯝꯃꯤꯅꯣ ꯁꯣꯏꯜꯁꯦ ꯀꯥꯏꯅ ꯍꯥꯏꯔꯗꯒꯤ ꯌꯧꯔꯒ ꯁꯣꯏꯜꯒꯤ ꯀꯦꯔꯦꯛꯇꯔꯤꯁꯇꯤꯛꯁ ꯃꯌꯥꯝꯁꯤꯗꯒꯤ ꯍꯧꯔꯒ ꯀꯔꯤ ꯀꯔꯤ ꯌꯥꯎꯏ ꯍꯥꯏꯕꯁꯤꯒꯤ ꯃꯇꯨꯡ ꯑꯣꯏꯔꯒ ꯄꯤ ꯑꯩꯆ ꯃꯤꯅꯔꯦꯜ ꯀꯣꯝꯄꯣꯖꯤꯁꯟꯒꯤ ꯃꯇꯨꯡ ꯏꯟꯅ ꯁꯣꯏꯜꯁꯦ ꯈꯦꯠꯅꯔꯦ ꯍꯥꯏꯔꯕꯅꯤꯅ ꯈꯦꯠꯅꯔꯤꯕ ꯁꯣꯏꯜ ꯃꯊꯛꯁꯤꯗ ꯍꯧꯔꯤꯕ ꯄꯥꯝꯕꯤ ꯃꯈꯜ ꯍꯤꯡꯉꯤꯕ ꯖꯤꯕ ꯃꯆꯥ ꯃꯈꯜ ꯃꯌꯥꯝꯗꯨꯁꯨ ꯈꯦꯠꯅꯅꯤ ꯍꯥꯏꯕꯅꯦꯕꯀꯣ ꯑꯗꯨꯅ to a large extent the vegetation in any area ꯁꯤꯗꯁꯨ ꯍꯥꯏꯔꯤꯕꯗꯨꯒꯤ ꯃꯇꯨꯡ ꯏꯟꯅ ꯑꯗꯨꯗ ꯐꯪꯉꯤꯕ vegetation-ꯗꯨꯁꯨ ꯈꯦꯠꯅꯔꯅꯤ ꯍꯥꯏꯕꯅꯦꯕꯀꯣ This in turn dictates the type of animals that can be supported to ꯑꯗꯨ ꯇꯥꯔꯒꯗꯤ ꯃꯐꯝꯗꯨꯗ ꯍꯧꯔꯤꯕ ꯄꯥꯝꯕꯤꯁꯤꯡꯗꯨꯒꯤ ꯃꯇꯨꯡ ꯏꯟꯅ ꯃꯐꯝꯗꯨꯗ ꯑꯃꯨꯛꯀꯁꯨ ꯖꯤꯕ ꯀꯔꯝꯕ ꯃꯈꯜꯒꯤ ꯍꯤꯡꯒꯦ ꯍꯥꯏꯕꯗꯨꯁꯨ ꯈꯦꯠꯅꯔꯅꯤ ꯍꯧꯖꯤꯛ ꯍꯥꯏꯈꯤꯕꯗꯣ ꯑꯃꯨꯛꯀꯁꯨ ꯍꯟꯅ ꯄꯜꯂꯛꯑꯦꯀꯣ ꯆꯞ ꯃꯥꯟꯅꯅ aquatic environment-ꯗꯁꯨ ꯑꯩꯈꯣꯏꯅ ꯁꯣꯏꯜꯁꯦ ꯁꯃꯨꯗ꯭ꯔꯒꯤ ꯃꯈꯥꯗ ꯔꯤꯚꯔꯒꯤ ꯃꯈꯥꯗ ꯁꯣꯏꯜ ꯑꯗꯨꯝ ꯂꯩꯁꯦ ꯈꯪꯉꯤ ꯅꯠꯇ꯭ꯔꯥ ꯑꯗꯨꯒꯤ ꯃꯈꯥꯗ ꯁꯦꯗꯤꯃꯦꯟ ꯀꯦꯔꯦꯛꯇꯔꯤꯁꯇꯤꯛꯁ ꯀꯔꯝꯕ ꯃꯈꯜꯒꯤ ꯁꯦꯗꯤꯃꯦꯟ ꯇꯥꯔꯛꯄꯒꯦ ꯍꯥꯏꯕꯗꯨꯒꯤ ꯃꯇꯨꯡ ꯏꯟꯅ ꯕꯦꯟꯊꯤꯛ ꯑꯦꯅꯤꯃꯦꯜ ꯍꯥꯏꯗꯤ ꯃꯈꯥ ꯁꯃꯨꯗ꯭ꯔꯒꯤ ꯃꯈꯥꯗ ꯑꯔꯨꯕ ꯃꯈꯥꯗ ꯂꯩꯔꯤꯕ ꯕꯦꯟꯊꯤꯛ ꯔꯤꯖꯟ ꯀꯥꯏꯅ ꯂꯩ ꯑꯗꯨꯗ ꯂꯩꯔꯤꯕꯗꯣ ꯕꯦꯟꯊꯤꯛ ꯑꯦꯅꯤꯃꯦꯜꯁꯤꯡ ꯑꯗꯨꯏꯗꯨꯗ ꯁꯤꯗ ꯌꯦꯡꯁꯦꯕꯀꯣ ꯁꯃꯨꯗ꯭ꯔ ꯃꯈꯥꯗ ꯁꯦꯗꯤꯃꯦꯟ ꯇꯧꯔꯒ ꯇꯥꯔꯒ ꯁꯦꯝꯃꯤꯕ ꯍꯥꯏꯗꯤ ꯁꯣꯏꯜꯗꯨꯒꯤ ꯃꯇꯨꯡ ꯏꯟꯅ ꯍꯧꯔꯤꯕ ꯄꯥꯝꯕꯤꯁꯨ ꯈꯦꯠꯅꯔꯅꯤ ꯑꯗꯨꯒ ꯆꯞ ꯃꯥꯟꯅꯅ ꯍꯤꯡꯉꯤꯕ ꯖꯤꯕꯗꯨꯁꯨ ꯈꯦꯠꯅꯔꯅꯤꯕ ꯀꯣꯔꯦꯜ ꯔꯤꯐ ꯀꯥꯏꯅꯒ ꯂꯩꯔꯤꯁꯤꯅꯤ ꯑꯗꯨꯅ ꯇꯣꯉꯥꯟꯕ ꯑꯃꯅꯤꯀꯣ ꯀꯣꯔꯦꯜ ꯔꯤꯐꯇ ꯂꯩꯖꯕ ꯖꯒꯥ ꯀꯣꯔꯦꯜꯁꯤꯡꯅꯤ ꯁꯤꯅ ꯕꯦꯟꯊꯤꯛ ꯑꯦꯅꯤꯃꯦꯜꯁ ꯍꯥꯏꯔꯒꯗꯤ ꯕꯦꯟꯊꯤꯛ ꯃꯐꯝꯗꯨꯗ ꯂꯩꯔꯤꯕ ꯖꯤꯕ ꯃꯈꯜꯗꯨꯁꯨ ꯁꯦꯝꯃꯤꯕ ꯁꯦꯗꯤꯃꯦꯟꯇꯨꯒꯤ ꯃꯇꯨꯡ ꯏꯟꯅ ꯑꯍꯤꯡꯕ ꯖꯤꯕꯁꯤꯡꯗꯨꯁꯨ ꯇꯣꯉꯥꯟ ꯇꯣꯉꯥꯟꯕ ꯃꯈꯜꯒꯤ ꯖꯤꯕ ꯐꯪꯅꯤ ꯍꯥꯏꯕꯅꯦꯕ ꯑꯗꯨꯅ ꯑꯩꯈꯣꯏꯅ ꯁꯣꯏꯜꯒꯤ ꯃꯇꯨꯡ ꯏꯟꯅ ꯑꯦꯟꯚꯥꯏꯔꯟꯃꯦꯟꯗ ꯀꯔꯤ ꯔꯣꯜ ꯄ꯭ꯂꯦ ꯇꯧꯏ ꯁꯣꯏꯜꯒꯤ ꯃꯇꯨꯡ ꯏꯟꯅ ꯀꯔꯝꯕ ꯚꯦꯖꯤꯇꯦꯁꯟ ꯐꯪꯉꯤ ꯀꯔꯝꯕ ꯑꯦꯅꯤꯃꯦꯜ ꯐꯪꯉꯤ ꯁꯨꯃꯥꯏꯅ ꯏꯐꯦꯛ ꯂꯩ ꯍꯥꯏꯕꯁꯤꯃ ꯈꯪꯃꯤꯟꯅꯔꯦ ꯅꯠꯇ꯭ꯔꯥ ꯑꯩꯈꯣꯏꯅ ꯍꯤꯠꯀꯤ ꯃꯔꯝꯗꯁꯨ ꯍꯤꯠꯀꯤ ꯃꯇꯨꯡ ꯏꯟꯅ ꯇꯦꯝꯄꯔꯦꯆꯔꯒꯤ ꯃꯇꯨꯡ ꯏꯟꯅꯁꯨ ꯈꯪꯈ꯭ꯔꯦ ꯂꯥꯏꯠꯀꯤ ꯃꯇꯨꯡ ꯏꯟꯅꯁꯨ ꯈꯪꯈ꯭ꯔꯦ ꯋꯥꯇꯔꯒꯤ ꯃꯇꯨꯡ ꯏꯟꯅꯁꯨ ꯈꯪꯈ꯭ꯔꯦ ꯁꯣꯏꯜꯒꯤ ꯃꯇꯨꯡ ꯏꯟꯅꯁꯨ ꯈꯪꯈ꯭ꯔꯦ ꯁꯨꯃꯥꯏꯅ ꯁꯤ ꯃꯌꯥꯝꯁꯦ ꯑꯦꯕꯥꯏꯇꯤꯛ ꯐꯦꯛꯇꯔꯁ ꯃꯌꯥꯝꯁꯤꯅ ꯑꯩꯈꯣꯏꯒꯤ ꯏꯀꯣꯂꯣꯖꯤꯁꯤꯗꯩꯗ ꯃꯔꯨꯑꯣꯏꯕ ꯊꯧꯗꯥꯡ ꯔꯣꯜ ꯄ꯭ꯂꯦ ꯇꯧꯏ ꯍꯥꯏꯕꯁꯤꯃ ꯈꯪꯃꯤꯟꯅꯔꯒ ꯁꯤꯒꯤ ꯂꯦꯛꯆꯔꯁꯦ ꯁ꯭ꯋꯥꯏꯗ ꯂꯣꯏꯁꯤꯟꯖꯔꯦꯀꯣ ꯊꯦꯡꯛ ꯌꯨ